ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ CNBSꯅ ꯏꯀꯣꯛꯅꯣꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯇꯦꯂꯪꯀꯥꯕꯥꯕꯨ ꯍꯥꯏꯔꯤꯕ ꯋꯥꯔꯤ ꯑꯁꯤꯒꯤ 8ꯁꯨꯕ ꯁꯔꯨꯛ ꯑꯗꯨ ꯉꯁꯤ ꯄꯨꯗꯨꯅ ꯂꯥꯛꯆꯔꯤ꯫ ꯋꯥꯔꯤꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤꯗꯣ꯫ ꯅꯣꯡꯉꯥꯜꯂꯝꯗꯥꯏꯒꯤ ꯄꯨꯡ 3ꯒ ꯇꯥꯁꯤꯜꯂꯛꯄ ꯃꯇꯝ ꯑꯗꯨ ꯌꯧꯔꯦ꯫ ꯃꯄꯥꯅ ꯇꯣꯉꯥꯟ-ꯇꯣꯉꯥꯟꯕ ꯋꯥꯔꯤ ꯀꯌꯥ ꯄꯨꯊꯣꯛꯇꯅ ꯂꯤꯔꯤ ꯇꯥꯔꯤ ꯃꯍꯥꯛꯁꯨ꯫ ꯑꯗꯨꯕꯨ ꯃꯁꯥꯗꯨ ꯆꯣꯛꯊꯕ ꯋꯥꯕꯅ ꯍꯦꯟꯃꯜꯂꯗꯨꯅ ꯃꯃꯥ ꯑꯉꯧꯕꯤ ꯑꯗꯨꯗꯤ ꯈ꯭ꯔꯣꯛ ꯅꯥꯈꯣꯛꯅ ꯇꯨꯝꯊꯈ꯭ꯔꯕ ꯑꯣꯏ꯫ ꯃꯄꯥ ꯏꯕꯨꯡꯉꯣ ꯇꯣꯃꯥꯜꯅ ꯏꯄꯥꯒꯤ ꯏꯕꯨꯡꯉꯣ ꯊꯦꯝꯕꯨꯡ, ꯅꯪ ꯅꯁꯥꯗꯨ ꯋꯥꯔꯤꯅꯤ ꯆꯣꯛꯊꯔꯅꯤ, ꯏꯔꯦꯟꯖꯅ ꯄꯣꯊꯥꯔꯣ꯫ ꯏꯄꯥ, ꯁꯟ ꯒꯥꯔꯤꯁꯤꯕꯨ ꯀꯗꯥꯏꯋꯥꯏꯗ ꯂꯩꯔꯤꯕꯅꯣꯗꯣ ꯑꯝꯇ ꯌꯦꯡꯒꯦ꯫ ꯐꯔꯞ ꯊꯣꯛꯂꯒ ꯌꯦꯡꯉꯤ, ꯑꯗꯨꯕꯨ ꯂꯝꯕꯤ ꯂꯤꯛꯂꯝꯗꯨꯗ ꯑꯗꯨꯃꯛ ꯆꯠꯂꯝꯂꯤ꯫ ꯕꯥꯕꯥ, ꯀꯔꯤꯁꯨ ꯇꯧꯔꯣꯏꯌꯦ, ꯄꯣꯊꯥꯕꯤꯔꯒ ꯂꯥꯛꯑꯣ꯫ ꯅꯍꯥꯟꯋꯥꯏ ꯑꯩꯈꯣꯏꯅ ꯂꯥꯛꯈꯤꯕ ꯃꯇꯝꯗꯗꯤ ꯂꯝꯕꯤꯁꯤꯒꯤ ꯃꯐꯝ ꯑꯃꯗ ꯀꯣꯝꯖꯥꯎ ꯑꯣꯏꯅ ꯆꯥꯎꯅ ꯇꯧꯊꯔꯒ ꯂꯩꯕ ꯃꯐꯝ ꯑꯃ ꯊꯦꯡꯅꯈꯤꯕꯗꯨꯅꯤ꯫ ꯍꯧꯖꯤꯛ ꯃꯗꯨꯒꯤ ꯃꯐꯝ ꯑꯗꯨ ꯌꯧꯔꯛꯀꯗꯧꯔꯕꯅꯤꯅꯦ꯫ ꯕꯥꯕꯥ, ꯃꯗꯨꯒꯤ ꯃꯐꯝ ꯑꯗꯨꯕꯨ ꯇꯁꯦꯡꯅ ꯍꯧꯖꯤꯛ ꯐꯥꯎꯕ ꯂꯩꯔꯝꯈꯤꯒꯗ꯭ꯔꯅꯤ? ꯀꯨꯏꯔꯦꯗ, ꯆꯍꯤ 3 ꯍꯦꯜꯂꯛꯂꯕꯕꯨ ꯁꯣꯏꯗꯅ ꯁꯦꯝꯂꯝꯂꯒꯅꯤꯗ ꯀꯅꯥꯒꯨꯝꯕ ꯈꯔꯅ꯫ ꯅꯠꯇꯦꯅꯦ꯫ ꯄꯣꯊꯥꯔꯣ, ꯏꯄꯥ ꯁꯟꯁꯤꯡ ꯑꯁꯤ ꯁꯦꯟꯅꯒꯦꯀꯣ꯫ ꯃꯍꯥꯛꯁꯨ ꯋꯥꯈꯜ ꯃꯅꯨꯡ ꯑꯗꯨꯗ ꯉꯥꯊꯕꯣꯏ ꯀꯩꯕꯣꯏ ꯇꯧꯔꯒ ꯎꯏꯔꯤ ꯊꯦꯝꯕꯨꯡꯗꯤ꯫ ꯑꯗꯨꯕꯨ ꯃꯁꯥꯗꯨ ꯇꯨꯝꯊꯕ ꯌꯥꯗꯦ ꯇꯣꯃꯥꯜꯗꯤ꯫ ꯂꯤꯆꯩꯗꯨ ꯄꯥꯏꯔꯒ ꯑꯃꯨꯛꯁꯨ ꯍꯧꯒꯠꯂꯒ ꯑꯀꯣꯏꯕꯒꯤ ꯐꯤꯕꯝꯗꯨ ꯌꯦꯡꯂꯤ꯫ ꯃꯈꯣꯏꯒꯤ ꯃꯁꯥꯗ ꯑꯌꯦꯠ ꯑꯄꯟ ꯀꯌꯥ ꯄꯤꯔꯝꯕ ꯇꯦꯂꯪꯀꯥꯕꯥꯕꯨ ꯑꯗꯨꯗꯤ ꯍꯧꯖꯤꯛ ꯃꯈꯣꯏꯒꯤ ꯃꯅꯥꯛꯇ ꯌꯦꯠꯇꯨꯅ ꯂꯩꯔꯗ꯭ꯔꯦ꯫ ꯑꯗꯨꯒ ꯂꯥꯛꯂꯤꯕ ꯂꯝꯕꯤ ꯑꯁꯤꯗ ꯀꯣꯝꯖꯥꯎ ꯍꯥꯏꯕꯗꯨꯁꯨ ꯑꯃꯠꯇ ꯂꯩꯔꯝꯗꯦ꯫ ꯃꯃꯥꯡꯒꯤ ꯃꯇꯝꯗ ꯃꯈꯣꯏꯅ ꯊꯦꯡꯅꯈꯤꯕꯗꯨꯗꯤ ꯇꯦꯂꯪꯀꯥꯕꯥꯕꯨꯒꯤ ꯃꯤꯇ꯭ꯔꯪꯒꯤ ꯃꯍꯩꯅꯤ꯫ ꯑꯗꯨꯕꯨ ꯇꯦꯂꯪꯀꯥꯕꯥꯕꯨꯅꯗꯤ ꯃꯈꯣꯏ ꯍꯥꯟꯅꯗꯒꯤ ꯍꯧꯅ ꯍꯜꯂꯛꯍꯟꯅꯤꯡꯂꯤꯕꯅꯤ, ꯀꯗꯥꯏꯗ ꯑꯃꯨꯛ ꯈꯨꯜꯇꯝꯅ꯫ ꯑꯗꯨꯅ ꯃꯍꯥꯛꯅ ꯑꯄꯥꯝꯕꯗꯨ ꯍꯧꯖꯤꯛ ꯊꯨꯡꯂꯔꯕꯅꯤꯅ ꯂꯝꯕꯤꯗ ꯀꯥ ꯍꯦꯟꯅ ꯑꯌꯦꯠ ꯑꯄꯟ ꯄꯤꯗ꯭ꯔꯤ꯫ ꯈꯣꯃꯩꯅꯗꯤ ꯃꯈꯣꯏ ꯑꯁꯤ ꯂꯥꯛꯂꯒ ꯈꯨꯜꯕꯨ ꯀꯟꯕ ꯉꯝꯒꯅꯤ ꯍꯥꯏꯗꯅ ꯊꯥꯖꯈꯤ꯫ ꯑꯗꯨꯒ ꯇꯦꯂꯪꯀꯥꯕꯥꯕꯨꯅ ꯀꯔꯤꯒꯤꯗꯃꯛꯇ ꯊꯦꯝꯕꯨꯡ ꯍꯣꯏꯒꯤ ꯏꯃꯨꯡ ꯃꯅꯨꯡ ꯈꯨꯜꯗ ꯑꯃꯨꯛ ꯍꯜꯂꯛꯍꯟꯅꯤꯡꯂꯤꯕ? ꯃꯁꯤꯒꯤꯁꯨ ꯃꯔꯝ ꯑꯃꯗꯤ ꯂꯩꯔꯤꯕꯅꯤ꯫ ꯃꯍꯥꯛꯁꯨ ꯂꯤꯆꯩꯗꯨ ꯄꯥꯏꯅ ꯃꯈꯣꯡꯗꯨ ꯁꯟ ꯒꯥꯔꯤꯗꯨꯗ ꯌꯥꯟꯊꯔꯒ ꯎꯏꯕꯅꯤ꯫ ꯃꯇꯝꯗꯤ ꯈꯪꯍꯧꯗꯦ, ꯅꯣꯡ ꯉꯥꯟꯊꯣꯔꯛꯏ꯫ ꯅꯨꯡꯁꯥꯅ ꯌꯥꯛꯅ ꯁꯥꯔꯕꯗꯨꯗ ꯁꯟ ꯑꯗꯨ ꯃꯁꯥꯗꯨ ꯍꯥꯇꯦ ꯃꯈꯣꯡꯗꯨ ꯊꯥꯡꯗꯨꯅ ꯆꯠꯂꯤ꯫ ꯃꯇꯝ ꯑꯁꯤꯗ ꯑꯉꯧꯕꯤꯗꯨ ꯃꯃꯤꯠ ꯁꯤꯡꯂꯛꯂꯤ꯫ ꯃꯆꯥꯅꯤꯄꯥꯗꯨꯁꯨ ꯉꯥꯔꯒ ꯇꯨꯝꯂꯝꯕꯗꯒꯤ ꯑꯗꯨꯃꯛ ꯆꯦꯞꯊꯔꯒ ꯇꯨꯝꯊꯈ꯭ꯔꯕꯅꯤ꯫ ꯐ꯭ꯔꯞ ꯊꯣꯛꯂꯛꯄꯗ ꯃꯄꯨꯔꯣꯏꯕꯗꯨꯗꯤ ꯉꯥꯊꯔꯒ ꯇꯨꯝꯃꯒ ꯂꯩꯔꯝꯂꯤꯕꯗꯨ ꯎꯔꯤ꯫ ꯀꯔꯤꯅꯣꯅꯦ ꯑꯩꯒꯤ ꯅꯨꯄꯥꯁꯤꯕꯣ? ꯃꯃꯥꯏꯁꯨ ꯎꯞꯁꯟꯗꯨꯅ ꯂꯩꯃꯥꯏꯗ ꯇꯥꯗꯅ ꯁꯣꯏꯗꯅ ꯁꯣꯛꯄ ꯇꯥꯔꯤ꯫ ꯅꯤꯄꯥ, ꯇꯥꯕ꯭ꯔꯣ ꯅꯪꯕꯣ? ꯅꯣꯡꯉꯥꯜꯂꯦꯗꯅ꯫ ꯅꯣꯡꯉꯥꯜꯂꯦ꯫ ꯁꯟꯁꯤꯕꯨ ꯁꯣꯔ ꯆꯥꯎꯅ ꯍꯣꯟꯕꯒꯨꯝ ꯇꯧꯏꯗ꯫ ꯅꯤꯄꯤ, ꯑꯩꯅ ꯁꯟ ꯒꯥꯔꯤꯁꯤꯒꯤ ꯄꯥꯈꯟ ꯃꯊꯛꯇ ꯁꯖꯤꯛ ꯀꯌꯥ ꯀꯤꯔꯒ ꯄꯨꯔꯛꯈꯤꯕꯅꯤ, ꯃꯗꯨ ꯄꯤꯖꯔꯁꯤ꯫ ꯃꯐꯝ ꯑꯁ꯭ꯋꯥꯏꯗ ꯉꯥꯏꯍꯥꯛ ꯄꯜꯂꯁꯤꯀꯣ꯫ ꯍꯣꯏ ꯍꯥꯏꯕꯗꯒꯤ ꯁꯟꯗꯨꯕꯨ ꯐꯥꯊꯔꯔꯦ ꯈꯥꯝꯂꯔꯦ ꯍꯥꯏꯔꯒ ꯃꯅꯝꯗꯨꯗꯒꯤ ꯊꯥꯔꯔꯦ꯫ ꯑꯗꯨꯒ ꯏꯁꯤꯡ ꯑꯃꯗꯤ ꯑꯇꯣꯞꯄ ꯁꯖꯤꯛꯁꯤꯡ ꯂꯝꯕꯤ ꯃꯇꯥꯏꯗ ꯍꯧꯔꯤꯕꯁꯤꯡꯁꯨ ꯌꯥꯎꯅ ꯄꯤꯖꯩ꯫ ꯍꯧꯖꯤꯛ ꯐꯥꯎ ꯃꯤꯀꯞ ꯊꯣꯛꯇꯦ ꯊꯦꯝꯕꯨꯡꯗꯤ ꯈ꯭ꯔꯣꯛ ꯅꯥꯈꯣꯛꯅ ꯄꯥꯈꯟ ꯃꯅꯨꯡ ꯑꯗꯨꯗ ꯇꯨꯝꯂꯤ꯫ ꯍꯥꯡꯂꯕ ꯃꯐꯝ ꯑꯁꯤꯒꯤ ꯑꯀꯣꯏꯕꯗꯨ ꯌꯦꯡꯕꯗ ꯇꯣꯃꯥꯜ ꯃꯍꯥꯛꯁꯨ ꯃꯁꯥꯁꯦ ꯄꯨꯡꯅꯧ ꯅꯧꯊꯣꯛꯄꯒꯨꯝ ꯇꯧꯏ꯫ ꯅꯍꯥꯟꯃꯈꯩ ꯃꯈꯣꯏꯅ ꯂꯝꯈꯣꯡ ꯈꯨꯜꯗ ꯂꯩꯔꯨꯕꯗꯗꯤ ꯃꯤ ꯀꯌꯥ ꯇꯥꯗ꯭ꯔꯕꯁꯨ ꯃꯁꯥꯗ ꯑꯗꯨꯃꯛ ꯂꯧꯊꯣꯛ ꯂꯀꯣꯏ ꯂꯩꯕꯅ ꯃꯌꯨꯝꯗꯒꯤ ꯀꯌꯥ ꯃꯄꯥꯜ ꯊꯣꯛꯅꯗꯕ ꯂꯧ ꯏꯪꯈꯣꯜ ꯈꯔ ꯀꯣꯏꯔꯒ ꯂꯩꯕꯗꯨꯅ ꯁꯤꯒꯨꯝꯕ ꯑꯍꯥꯡꯕ ꯃꯐꯝ ꯑꯁꯤꯗ ꯂꯥꯛꯂꯒ ꯑꯌꯨꯛꯀꯤ ꯃꯇꯝꯁꯤꯗ ꯁꯤꯜꯂꯛꯂꯤꯕ ꯅꯨꯡꯁꯤꯠ ꯌꯥꯏꯕꯁꯤꯃꯨꯛ ꯅꯨꯡꯉꯥꯏꯕ ꯑꯅꯤ ꯁꯨꯗ꯭ꯔꯦ꯫ ꯅꯥꯀꯜ ꯑꯁꯣꯝꯗꯅ ꯀꯝꯗꯧꯔꯤ? ꯂꯝꯈꯣꯡ ꯈꯨꯜ ꯑꯗꯨꯗ ꯑꯉꯛꯄ ꯑꯃ ꯐꯪꯅ ꯑꯉꯥꯡ 15ꯃꯨꯛ ꯍꯦꯟꯅ ꯃꯥꯡꯈꯤꯕꯁꯤꯡ ꯑꯗꯨ ꯂꯣꯏꯅꯃꯛ ꯃꯌꯨꯝꯗ ꯃꯁꯥꯗꯨ ꯇꯦꯛꯇ ꯀꯥꯏꯗꯅ ꯆꯪꯅꯔꯛꯂꯝꯃꯤ꯫
Mama mapasing adusu haraubugi pankai laikidre. Amadi pari haldi ngakpana kham thengkrabani. Aduga karigi ngakloidori. Telangka babugi makuta takraba angangsing asibu karam tauna amuk mayumda halalakliba. Mani telangka babuna nahaki apamba karino haidana themungda hangki. Themungna mangkiba angangsing ado mayumda halakhanbiyu haidana haikibaduna maram oiraga ngasi ayuk asida mayumda loinamak tekta kaidana halalakliban. Mama ampa oibasing adusu machabu kolare hairaga khoi harau penchabaga loina kapli. Ayuki matamashida makhoi masa sing adubu puraga pari halgi mayumda lai. Aduga khudak asida khulgi mifam mafamnaraduna. Mapa masagi mafamda thagat wahai haigani haidana hai adubu pari halna. Angang sing asibu kamdong na mangkibano amadi makhoi mapa masagi mara laiti haibna singba sugay na hawisik hairare. Sida sunattana kulla sibu thaduktana makhoi gi hanagi mafam aduda halankre aina chatlankre makhoi amuk hana laklaroi haibna singba su hairami kunja singi mafamda. Themungi mapa masagi mara laiti khanglakpada ningamdi makhoi mamitte mapi sinthari. Pari halna makhatari. Mama ampa oibasing masipum namak tasyang namakiri nakhoi na sekshin damani. Mara laijadraba themung amadi mapa to malgi mafamda nakhoi na thangjin kibani. Fatraba layama kullashida safongduna angang kayabu faduna lairare haiban singbadi nakhoi mamangi matamdagi khangdrabasu ngasidigi khanglo. Matungda angang singbu nakhoi na matannata yumdagi mapal thokna thadokpa yadi. Duga gari gumbang ngasidagi kullasigi miyam pumnamak warep ama lauragadamani. Numidangi matamda iyum mamadi kanagumba magi awana tarabadi ay khoi pumnamak thokminarak le hairaga awana tariba midubu kanbiba. Masi ngasidagi hana satnaramliba kanglo na si hongdoklagadamani. Masi yari ko mayam. Mayam su haraw na ba mga loy na yari dan hay narakli. Nahanway makoy na kul na uno honglakpada siyem kiba sana kanglon oy banina makoy nungay trabas nungay ta masagi kanaraga soy drangandraga loy riye na lay na kibani. Ado ba hobjekti amagi awa batabada yung thong ko dingi mi thogakpana mateng pang na bahay na firip lau kibasida kunsa singadusu mabuk ning loy na maklumjaram. Aduga makhoi na su temungi mapa masadubu thagat wahay kaya hay na maralay tabadubu kaladuna mamikta mapita na layram. Nakalamarom na nakamdawri amu kuldani. No mangli damakdawri. Ayu asida manggol machidu da komay family. Tonggal faw mahap tukluraban. Adubu kulgi miyo yamat na mayumdagi mapal tuknati. Lambi lamjaw kuntak lang sibagum isiksi. Maduna mahagsu amuk sangak lihairaga mayunggi manggol da pamliwan. Kari tau gada banuk tau hong kang di komay. Matamasida maki nupi piyam toisu masa inung nungay na mamit ikut-kut mo'y toglay. Aduga. Ipa. Ay koibu siyum na sumakayam ko'y nalay daw riban. Kunja singsu masa-masagi matway buhing larabadi hayda na mayumdagi mapala matatok na trip. Nang ay na karamtaw na fatrabalay do bumayti ba pibang amgadabano. Nipi, yeng batabani, yeng kisi. Madugi damak tanahak na aduk yam na nung nang libato na karigano. Madugi mahutta nipi ay na hayribasi nahak amuktang munnatashilo. Hatta ba mahak na kayam ko'y na ot na igani hay bagini. Ay ko'y akhang kan ba madi asumba taja ba sina makumay tiba piga tabani. Shumna matay manaw do warisari. Ashom da su sangariyedo da muktong na mako'y makhasa tanalak pa ko'y. Numit asigi nung tilgi matamaduta. Ngarangi makoy na paaba horam laga makasatag kita balay kado.
Maki nupi piem thoina paro haidana yungri thong thongaw loina maklon silaga mayai kaduda thaumai thalare hairaga paba horei. Tilgi matam oizerabasu nong mangba amadi nong thili suba dumak tawbanina numidanga chap manare. Makha tarakbi khomaina. Nipi taro laibi mahak yung maduda iren jana matannata nungai jaba punsi maril amada lairaki. Adubo ngasi laibi mahakna oirariba hinglariba punsi mahingasi. Mamangi matamda asigum na hinglam manati. Mamangadi fisalon sa tawradana. Amadi laikai kulasigi miyam marakta thoklaradana. Miyam ga mirak mitinaduna laisaram libani. Adubo nongmagi numitani. Makoy kulasida tamtiba tawdok ama thoklam. Tawdok ado ntawgi sana kunungda miyan chalamoy kullaga layramni haibagi wathong. Sana kunungdagi lanmi mayamna koy tahan talaga mahak maki thunggal mapaduda hatami lanmi kayana timen taana tinduna. Miyan lamhuy dubo. Miyan lamhuy haibasi lamhuy nati. Lawngnamba miyan chadubani. Adubu mahak thaway na karisu khankidabanin mituda. Adubu masigi mato numit mga nimuk layraga amu numidangi matamda mahak na saring-ayda maning thong aduda kanna tilaki. Thong hango! Puksil sawa laibini. Thong adu fat hangi. Aduga di makoy marang isong-song. Aduga mafi maron zom set ba makag makuktasuk kogit amuwa maset lari hairaga fallaw na songsiling. Aduga thong dulon silaga laibigi mafamda mamitlaw thuklaga hairi. Aigi sangja pampiyo ay nang giyumda laigi hansin hairi. Laibi di karino kangdi. Laibi na saram libas sakpu kamaduda miyan long na maduna git pamtaraga makut hamboy hamdaboy kit na magachari. Laibi su ingaw ni yeng nagalay. Ngaki matungda. Nang bukanano. Ay koy sway ni mandi. Ning tawi lan mising na tanarak pa miyan chak oiram ganina. Mani. Ay gitaway bukan biyo. Miwoy bagi mateng pangba. Miwoy bagi taway kan bi masimuk sauba mapu mahakit tawsa lay trabani. Ay gitaway kan biyo. Nang su isorgi kuya tu sitna hingbang amange. Haydan hay. Dubo laibi isu puksil saubugi hongnabi saktu irenjana saraga mayang lamhui adu maki famung adomda kakathallaga hiphalli. Parap sangakle hairaga laibi na phamli phamang aduda. Aduga miyan longnamba miyoy duga wari sari. Sumnagi puksil sengjaba miyan nati longnam loktiban. Thanglaga mikupta miyan aduna maki piyom jom selak libado mathang lauthoraka matamda mabu adugi makhwang dugi akuai bada lairik kaya ma yeptuna lairami madu amtang oina salai laibi da pirak laibi su karisu haide lairik amumdu mahakna lauraga manak aduda thamli miyan saduna hairi lairik singa sei nang na seksin na thamgadabani masi nahakna paraduna naki haisa singjaba mahay kaya su soidune hengalakani. Aduga nangbu miyam no usitriba. Aduga karim kathay naribadusu nahak na laman kumbangamgani. Ning tawgi sana kunungdagi ay na lot na may sawdagi huralag pa layrik korbak su yawbane. Aduga masigi layrik sina urabra. Masigi layrik siri nahak na seksin na tamgadabani. Kari tamgadabani nahakna ay na nakhoy maytaygi mayekta kan na sagatjarga ibani. Aduga nang nakhangadabadi masibu kanambata supithokpa yadi. Sida sunattana nahakna aybu kanbibagi mahay asipiriba sinaloidi. Ay na nangi nafamda kudon tamgadaba yamna wali. Adubo miyancha nangi mingdi kari kawi. Ay giming ha babu kawi haydana makuki kugi adubo nalaga makuy ka to amuk su siyam na nogli.
ꯑꯁꯨꯝꯅ ꯂꯥꯏꯕꯤꯒꯤ ꯃꯐꯝꯗ ꯋꯥꯍꯩ ꯋꯥꯔꯦꯡ ꯀꯌꯥꯁꯨ ꯁꯤꯟꯅꯔꯝꯃꯤ ꯑꯗꯨꯒ ꯂꯥꯏꯕꯤꯒꯤ ꯃꯐꯝꯗ ꯂꯥꯏꯔꯤꯛꯁꯤꯕꯨ ꯆꯦꯛꯁꯤꯟꯅ ꯊꯝꯅꯕꯒꯤ ꯋꯥꯔꯣꯜꯁꯨ ꯍꯟꯖꯤꯟ ꯍꯟꯖꯤꯟ ꯍꯥꯏꯔꯝꯃꯤ ꯑꯍꯤꯡꯒꯤ ꯃꯇꯝ ꯇꯨꯝꯊꯔꯛꯂꯕ ꯃꯇꯝꯗ ꯂꯥꯏꯕꯤꯅ ꯐꯃꯥꯡꯗꯨꯗ ꯑꯗꯨꯒ ꯃꯍꯥꯛꯀꯤ ꯐꯃꯨꯡꯗꯨꯗꯅ ꯃꯤꯌꯥꯟꯆꯥ ꯂꯧꯅꯝ ꯑꯗꯨ ꯍꯤꯞꯍꯜꯂꯤ ꯁꯨꯝꯅ ꯂꯩꯔꯤꯉꯩ ꯃꯃꯥꯡ ꯊꯣꯡꯗꯣ ꯍꯦꯛꯇꯃꯛ ꯅꯤꯡꯊꯧꯒꯤ ꯂꯥꯟꯃꯤ ꯃꯌꯥꯝꯅ ꯊꯣꯝꯖꯤꯜꯂꯛꯂꯔꯦ ꯍꯥꯏꯔꯒ ꯆꯣꯡꯁꯤꯜꯂꯛꯂꯤ ꯌꯨꯝꯊꯪꯅꯕ ꯃꯤꯑꯣꯏꯁꯤꯡꯗꯒꯤ ꯄꯥꯎ ꯇꯥꯕꯗꯒꯤ ꯂꯥꯏꯕꯤꯒꯤ ꯃꯐꯝꯗ ꯂꯩꯔꯦ ꯍꯥꯏꯕꯗꯒꯤ ꯂꯥꯟꯃꯤ ꯃꯌꯥꯝꯁꯤ ꯊꯣꯝꯖꯤꯜꯂꯛꯂꯤꯕꯅꯤ ꯈꯪꯍꯧꯗꯦ ꯂꯥꯏꯕꯤ ꯇꯨꯝꯂꯤꯕꯗꯨ ꯇꯥꯞ ꯂꯥꯎꯅ ꯄꯥꯏꯔꯒ ꯆꯤꯡꯊꯣꯛꯈ꯭ꯔꯦ ꯑꯗꯨꯒ ꯃꯤꯌꯥꯟ ꯂꯧꯅꯝꯕꯗꯨꯕꯨꯁꯨ ꯃꯁꯝ ꯃꯀꯣꯏꯗꯣ ꯄꯥꯏꯔꯒ ꯆꯤꯡꯊꯣꯛꯈ꯭ꯔꯦ ꯃꯤꯌꯥꯟ ꯂꯝꯍꯨꯏ ꯑꯗꯨꯒꯤ ꯀꯣꯛꯌꯦꯠ ꯑꯗꯨꯗꯤ ꯅꯥꯀꯜ ꯂꯨꯈꯨꯝ ꯑꯁꯣꯝꯗ ꯏꯔꯦꯟꯖꯅ ꯊꯦꯜꯂꯒ ꯊꯝꯃꯤ ꯃꯗꯨꯗꯒꯤ ꯂꯥꯏꯕꯤ ꯃꯍꯥꯛꯅ ꯃꯍꯥꯛꯀꯤ ꯀꯥꯗꯣꯝꯗ ꯌꯦꯡꯂꯛꯄꯗ ꯃꯤꯌꯥꯟ ꯂꯝꯍꯨꯏ ꯑꯁꯤ ꯁꯤꯟꯅꯔꯛꯈꯤꯕ ꯂꯥꯏꯔꯤꯛ ꯑꯗꯨꯗꯤ ꯃꯥꯒꯤ ꯀꯥꯡꯈꯗ ꯃꯍꯥꯛꯅ ꯉꯁꯥꯏ ꯏꯟꯁꯤꯜꯂꯒ ꯊꯝꯂꯤꯕꯗꯨ ꯎꯔꯦ ꯅꯤꯡꯊꯧꯒꯤ ꯂꯥꯟꯃꯤ ꯑꯇꯩ ꯃꯌꯥꯝ ꯑꯗꯨꯅ ꯂꯥꯏꯔꯤꯛ ꯃꯊꯪ ꯃꯊꯪ ꯂꯩꯔꯤꯕꯁꯤꯡ ꯑꯗꯨꯕꯨ ꯄꯨꯊꯣꯔꯛꯂꯤ ꯑꯗꯨꯒ ꯏꯅꯤꯡꯊꯧ ꯃꯁꯤꯒꯤ ꯂꯥꯏꯔꯤꯛꯁꯤꯡ ꯑꯁꯤꯁꯨ ꯌꯥꯎꯔꯝꯃꯤ ꯂꯥꯏꯔꯤꯛꯁꯤꯡ ꯑꯗꯣ ꯃꯤꯔꯦꯟꯖꯅ ꯊꯝꯃꯨ ꯃꯩ ꯊꯥꯒꯗꯕꯅꯤ ꯃꯤꯌꯥꯟ ꯂꯝꯍꯨꯏ ꯑꯁꯤꯅ ꯁꯣꯛꯈꯤꯕ ꯂꯥꯏꯔꯤꯛꯇꯤ ꯑꯩꯈꯣꯏꯅ ꯄꯥꯏꯍꯩꯔꯤ ꯕꯨ ꯃꯥꯏꯁꯧꯅꯁꯨ ꯍꯨꯈ꯭ꯔꯕ ꯄꯣꯠ ꯑꯗꯨꯗꯤ ꯑꯃꯨꯛ ꯁꯤꯟꯅꯔꯛꯂꯒꯅꯨ ꯃꯍꯥꯛꯀꯤ ꯑꯗꯨꯃꯛ ꯑꯣꯏꯖꯈ꯭ꯔꯁꯅꯨ ꯍꯥꯏꯗꯨꯅ ꯁꯤꯟꯅꯔꯛꯈꯤꯕꯅꯤ ꯑꯗꯨꯕꯨ ꯃꯁꯤꯕꯨ ꯍꯥꯠꯂꯦ ꯍꯥꯏꯔꯒ ꯂꯥꯏꯔꯤꯛ ꯑꯁꯤꯒ ꯄꯨꯂꯞꯅ ꯃꯩ ꯊꯥꯈꯤꯒꯗꯕꯅꯤ ꯏꯄꯨ ꯃꯥꯏꯁꯧꯅ ꯍꯥꯠꯄꯗꯤ ꯍꯥꯠꯈꯤꯒꯅꯨ ꯂꯩꯕꯥꯛꯁꯤꯗꯒꯤ ꯇꯥꯟꯊꯣꯛꯀꯣ ꯍꯥꯏꯈ꯭ꯔꯤꯕꯗꯨꯗꯤ ꯃꯗꯨꯅ ꯏꯄꯨ ꯃꯥꯏꯁꯧꯒꯤ ꯋꯥꯅꯤ ꯍꯥꯠꯂꯒꯗꯕꯅꯤ ꯃꯤꯌꯥꯟ ꯂꯝꯍꯨꯏ ꯂꯧꯅꯝ ꯂꯧꯊꯤꯕ ꯅꯤꯡꯊꯧ ꯁꯅꯥ ꯀꯣꯅꯨꯡꯗ ꯂꯧꯅꯝ ꯂꯧꯊꯤ ꯍꯨꯔꯥꯟ ꯂꯅꯥꯗ ꯆꯪꯂꯛꯄ ꯑꯩ ꯍꯥꯏꯗꯨꯅ ꯄꯨꯊꯣꯛꯈ꯭ꯔꯦ ꯍꯥꯏꯔꯒ ꯂꯥꯟꯃꯤ ꯃꯌꯥꯝꯅ ꯐꯨꯔꯦ ꯃꯇꯝ ꯑꯁꯤꯗ ꯂꯥꯏꯔꯤꯛ ꯑꯃꯅꯤꯗꯤ ꯃꯌꯥꯏ ꯀꯥꯗꯨꯗ ꯂꯩꯔꯤꯕ ꯂꯥꯏꯕꯤꯅ ꯄꯥꯏꯔꯦ ꯍꯥꯏꯔꯒ ꯆꯪꯂꯛꯂꯒ ꯃꯍꯥꯛꯀꯤ ꯀꯥꯡꯈꯗꯨꯗ ꯂꯪꯁꯤꯟꯈꯤ ꯍꯦꯛ ꯂꯪꯁꯤꯟꯈꯤꯕꯒ ꯃꯃꯥꯏ ꯂꯩꯊꯣꯔꯛꯄꯗ ꯅꯤꯡꯊꯧ ꯂꯥꯟꯃꯤ ꯑꯃꯅ ꯃꯍꯥꯛꯄꯨꯁꯨ ꯁꯥꯡꯂꯕ ꯃꯁꯝ ꯑꯗꯨ ꯄꯥꯏꯔꯦ ꯍꯥꯏꯔꯒ ꯂꯥꯛꯇꯨꯅ ꯆꯤꯡꯊꯣꯛꯇꯨꯅ ꯃꯤꯌꯥꯡ ꯃꯥꯡꯗꯨꯗ ꯐꯨꯕꯤꯔꯝꯃꯤ ꯃꯍꯥꯛꯇꯤ ꯈꯔ ꯐꯨꯔꯒ ꯊꯝꯂꯝꯂꯤ ꯃꯌꯥꯏ ꯀꯥꯗꯨꯗ ꯂꯩꯔꯤꯕ ꯂꯥꯏꯔꯤꯛꯁꯤꯡ ꯑꯗꯨꯒ ꯄꯨꯂꯞꯅ ꯃꯤꯌꯥꯟ ꯂꯝꯍꯨꯏ ꯑꯁꯤꯕు ꯊꯞ ꯇꯥꯡꯅ ꯐꯨꯕ ꯌꯥꯕ ꯐꯨꯔꯒ ꯃꯐꯝ ꯃꯍꯥꯛꯀꯤ ꯃꯌꯨꯝꯃꯛꯁꯤꯗ ꯍꯥꯠꯇꯣꯛꯂꯦ ꯍꯥꯏꯔꯒ ꯆꯤꯡꯂꯒ ꯄꯨꯈ꯭ꯔꯦꯗꯣ ꯑꯁꯤꯕ ꯍꯛꯆꯥꯡꯗꯣ ꯀꯔꯥꯏꯋꯥꯏꯗ ꯄꯣꯠꯂꯣꯏꯈꯤꯕꯅꯣꯗꯤ ꯈꯪꯗꯦ ꯃꯍꯥꯛꯇꯤ ꯋꯥꯈꯜ ꯇꯥꯗꯅ ꯂꯦꯛꯊꯔꯒ ꯂꯩꯍꯧꯔꯕꯅꯤ ꯂꯥꯏꯕꯤꯗꯤ ꯇꯧꯔꯤꯕ ꯊꯣꯛꯂꯤꯕ ꯃꯌꯥꯝ ꯑꯁꯤꯕꯨ ꯎꯕꯗ ꯗꯥꯗꯥ ꯀꯔꯤꯅꯣ ꯃꯁꯤꯕꯨ ꯂꯥꯏꯔꯤꯛꯂ ꯋꯥꯔꯤꯔꯣ ꯃꯤꯒꯤ ꯄꯨꯟꯁꯤ ꯋꯥꯔꯤꯁꯨ ꯃꯥꯜꯂꯤ ꯇꯦꯂꯪꯀꯥ ꯕꯥꯕꯨꯒꯤ ꯋꯥꯔꯤꯅꯤꯅꯤ ꯃꯁꯤ ꯀꯔꯝ ꯇꯧꯅ ꯏꯔꯛꯂꯤꯕꯅꯣ ꯍꯥꯏꯕꯗꯨꯗꯤ ꯈꯪꯗꯦ ꯑꯗꯨꯒ ꯅꯨꯄꯤ ꯃꯁꯤꯗꯒꯤ ꯑꯇꯩ ꯆꯤꯟꯍꯥꯁꯤꯡ ꯑꯁꯤꯗꯤ ꯃꯌꯦꯛꯁꯤꯡꯁꯦ ꯂꯣꯏꯅꯃꯛ ꯍꯥꯗꯣꯛꯂꯦ ꯑꯗꯨꯅ ꯐꯖꯅ ꯄꯥꯐꯝ ꯈꯪꯗ꯭ꯔꯦ ꯑꯩꯅ ꯈꯟꯕꯗ ꯃꯁꯤꯒꯤ ꯊꯋꯥꯏ ꯃꯤꯌꯥꯟ ꯂꯝꯍꯨꯏꯗꯨꯒꯤ ꯊꯋꯥꯏꯗꯨꯅ ꯂꯥꯏꯕꯤ ꯍꯥꯏꯔꯤꯕꯗꯨꯒꯤ ꯃꯁꯥꯗ ꯆꯪꯁꯤꯟꯈ꯭ꯔꯒ ꯁꯨꯡꯁꯣꯏ ꯁꯣꯏꯗꯅ ꯃꯍꯥꯛ ꯍꯥꯟꯅꯒꯤ ꯃꯍꯥꯛꯀꯤ ꯂꯩꯔꯝꯂꯤꯕ ꯐꯤꯕꯝꯗꯨꯗꯒꯤ ꯑꯍꯣꯡꯕ ꯂꯥꯛꯈꯤꯕ ꯑꯣꯏꯔꯝꯒꯅꯤ ꯃꯃꯤꯡ ꯐꯥꯎ ꯕꯥꯕꯨ ꯀꯧꯏ ꯍꯥꯏꯈ꯭ꯔꯤꯕꯗꯣ ꯑꯗꯨꯒ ꯇꯦꯂꯪꯀꯥ ꯑꯁꯤꯁꯨ ꯃꯍꯥꯛꯅ ꯁꯥꯔꯒ ꯑꯉꯥꯡꯁꯤꯡꯗ ꯌꯣꯜꯂꯤ ꯍꯥꯏꯔꯤꯕꯗꯣ ꯁꯨꯝꯅ ꯍꯥꯏꯔꯒ ꯂꯥꯏꯔꯤꯛ ꯑꯗꯨꯕꯨ ꯃꯊꯪ ꯐꯥꯛꯂꯛꯄ ꯃꯇꯝꯗ ꯂꯣꯏꯔꯝꯗꯥꯏꯒꯤ ꯆꯦꯅꯥ 4-5ꯗꯤ ꯈꯔ ꯌꯦꯡꯕ ꯄꯥꯕ ꯊꯣꯛꯄꯗꯕꯒꯤ ꯃꯑꯣꯡꯗ ꯂꯩꯔꯝꯃꯤ ꯑꯗꯨꯃꯨꯛ ꯍꯩꯒꯠꯂꯦ ꯍꯥꯏꯔꯒ ꯄꯥꯕ ꯍꯧꯔꯛꯂꯦꯗꯣ ꯈꯣꯃꯩꯅ ꯃꯗꯨꯗꯒꯤ ꯃꯍꯥꯛꯀꯤ ꯊꯣꯠꯆ ꯅꯧꯖ ꯃꯦꯡꯖꯅ ꯅꯨꯄꯤꯒꯨꯝꯅ ꯂꯩꯔꯝꯕ ꯐꯤꯕꯝ ꯑꯗꯨ ꯍꯣꯡꯈ꯭ꯔꯔꯦ ꯍꯥꯏꯔꯒ ꯃꯥꯒꯤ ꯁꯝꯕꯨꯜ ꯑꯗꯨꯕꯨ ꯄꯨꯂꯞ ꯌꯦꯠꯁꯤꯜꯂꯒ ꯀꯣꯛꯌꯦꯠ ꯑꯗꯨ ꯃꯀꯣꯛꯇ ꯎꯞꯅ ꯅꯤꯄꯥꯟ ꯃꯨꯁꯤꯟ ꯃꯨꯅ ꯁꯪꯂꯔꯦ ꯍꯥꯏꯔꯒ ꯈꯨꯗꯩ ꯑꯣꯏ ꯐꯩꯖꯣꯝ ꯑꯣꯏ ꯇꯧꯕ ꯑꯁꯥꯡꯕ ꯑꯃ ꯁꯦꯠꯂꯔꯗꯨꯅ ꯃꯈꯣꯏꯗ ꯇꯦꯂꯪꯀꯥ ꯄꯥꯏꯅ ꯂꯝꯕꯤ ꯂꯝꯖꯥꯎꯗ ꯌꯣꯟꯕ ꯆꯠꯂꯛꯈꯤ ꯑꯣꯏꯔꯒꯅꯤ ꯅꯨꯄꯤ ꯃꯁꯤ ꯑꯣꯏꯔꯒꯅꯤ ꯃꯗꯨꯗꯒꯤ ꯃꯈꯥ ꯇꯥꯕꯁꯤꯡ ꯑꯗꯨꯁꯨ ꯃꯊꯪ ꯄꯥꯊꯔꯛꯂꯤ ꯌꯥꯎꯔꯛꯂꯤꯕꯁꯤꯡ ꯑꯁꯤ ꯇꯦꯂꯪꯀꯥ ꯕꯥꯕꯨꯅ ꯑꯉꯥꯡꯁꯤꯡꯕꯨ ꯃꯣꯏꯊꯦꯝ ꯇꯧꯔꯔꯦ ꯍꯥꯏꯔꯒ ꯇꯦꯂꯪꯀꯥꯗꯨꯕꯨ ꯄꯤꯔꯒ ꯂꯕꯨꯛ ꯂꯃꯥꯡ ꯀꯌꯥꯗ ꯄꯨꯊꯣꯛꯂꯒ ꯁꯥꯟꯅꯍꯜꯂꯤ
Agang adusu mana azata kaya pijaduna luna tawbikibanina mahakna haibiarami. Lau yaina kiba loibagi saro phodit chingda angang siu pusalaga mahakna pibam sadana angang kaya mo hatki. Sida sunatana. Karino nipi mahakna tawribasidi hawjik tawribadiga sapmanadra. Mahaki yung magdadasu Laikul surung tauki haidana hairini. Karino nipa nangna hairibada ba? Madudagi laibi tilang kababu olarabaduna. Miyan lamuiduna sinaram kiba lairik adu yot kitabu amada haplare hairaga mahakna mafam kayada yen toki sai toki. Karino ni haibasibo. Aina yarukiba Parakiba lairik asisu yot kitabu di yaurkibani. Aina fangliba tabu manungi lairik asidi yamidana paniyamna. Adubu masidadi telang kababugi mayang aduna niyan aduna tamam piramba lairik adudi yaudi. Maduna kadai chitkrabajano. Tangmatang patharakpada atopa lairik sindi masamag na lairiba kulladugi. Mahak magna masamang usarang balawfo maduda komjaw tawraga phumjanki. Aduga miyan lamhoidugi lairik adudi mahakna tamlaraba mafamda setlare hairaga kanasu khangoidaba uroidaba mi taroidaba mafamamada phumjanki. Oh, adudi kadai waidaba oirigaba madugi halakpada Telang kababubu ning tauna angang kaya labukta pudita siraga layamadu kangpadaki. Mahak na oiganida na kalaraduna. Miya mangga mahakbu makong makutuk pularaga may taraga hatki. Maki asiba haksanga do fauba kanana su mapungpa na yengbida labuk lamang da lantoki. Nipi, karino piba mamataw silaglida. Ay ko'y nalairiba kulasida asiyang batukiba warini ni sidi. Marini pa oigani. Loyak pada wahay pa rin karasutari masiga paraki. Madugi matong telang kababuhay riba laibigi punsigi wariyasi sutang na kanghaw na bagidamagta tahaw na bagidamagta mapung paraning taw na mutatki. Kanana sumasibu Sutang litaba yaroy haidana mapung pana mahakna unjasingi matsinal menki. Oh, masinoy betay. Ay ko'y kulasida tukiba sigumlaba tamtiraba tawduwa si pauba. Ay ko'y na ipa-ipu hagdaktagi pauba kanglaktriba. Shumni hep warido liba loibaga mapala nong kanna kaklaga braza tawbagi mawongda krek haidana makoy ingkol da hauriba uzaurian singbu bom tu thakibagi makoltai maki nupi pem thoi nipi ga oiba ne pakhatna maporoibagi manamda kolari hairaga kina lairi mapanda ta kramali lai singjangdo ai koi karisu pakhaningai oidi Aduba napi ay hawksik ti kangli. Telang kababubu karam na iko'y niloisin mangamgani haibado. Tamlaraba mafamamada chatlaraga maag na pungki hayriba laigi lairigado. Madubu ay ko'y na panglabadi so'y na telang kababubu aroy kam na ay niloisin mangamlaragani. Ado na kanadi nipi. Mafamadugi konggo lido na ay siya tabayadaman. Karino ni panang bunghaw bro. Kadaywa ito no pungkriba, karom da no haibasuk, hangda na, karom da no nahang na set kaduriba diba. Nipi, adugi na magtani. Ay na tawa masoy da na pangtuklagan. Kari taw, lay taw ni. Telang kababu ay na, ikaw pong nakaw gani. Aduga mangunda ay na singsiyap thana wahay karanjan gani. Ay wahay gilangda mahaksusung soy na tudo na asin mamafamado haidora gani. Karino ni pa, kuyum laido po nahak na karam na launam lang takaduriba na. Nipi, telang kababuhay di ba kuyum lai sidi
ꯑꯇꯣꯞꯄ ꯂꯥꯏꯒ ꯃꯥꯟꯅꯕ ꯅꯠꯇꯦ ꯃꯍꯥꯛꯀ ꯂꯝꯕꯥ ꯄꯥꯕ ꯉꯝꯒꯗꯕ ꯃꯤꯑꯣꯏ ꯊꯣꯛꯂꯛꯂꯣ ꯃꯍꯥꯛꯀ ꯂꯝꯕꯥ ꯄꯥꯅꯁꯤ ꯍꯥꯏꯕ ꯌꯨꯝꯂꯥꯏ ꯑꯃꯒꯤ ꯃꯑꯣꯡꯅꯤ ꯑꯩꯅ ꯊꯕꯛ ꯑꯁꯤꯗꯕꯨ ꯇꯧꯈꯤ ꯅꯪ ꯌꯦꯡꯕꯗꯪ ꯌꯦꯡꯉꯨ ꯅꯤꯄꯥ ꯊꯋꯥꯏ ꯈꯨꯕꯥꯛꯇ ꯍꯥꯞꯅ ꯇꯧꯒꯗꯕ ꯊꯕꯛꯇꯤ ꯑꯩ ꯄꯥꯝꯗꯦ ꯀꯝꯗꯧꯅꯅꯣ ꯊꯕꯛꯇꯣ ꯍꯥꯏꯌꯨ ꯇꯦꯂꯪꯀꯥ ꯕꯥꯕꯨꯒꯤ ꯃꯐꯝꯗ ꯅꯪꯕꯨ ꯑꯩꯅ ꯀꯠꯀꯅꯤ ꯀꯔꯤ ꯍꯥꯏꯕ ꯅꯤꯄꯥ ꯑꯩ ꯉꯝꯃꯣꯏ ꯁꯥꯒꯤ ꯄꯨꯛꯆꯦꯜ ꯆꯦꯜꯂꯛꯀꯅꯨ ꯀꯔꯤꯅꯣ ꯅꯨꯄꯤ ꯍꯥꯏꯔꯤꯕꯁꯤꯗ ꯇꯥꯈꯣ ꯀꯩꯗꯧꯔꯒꯦ ꯅꯪꯅ ꯑꯁꯦꯡꯕꯗꯣ ꯍꯥꯏꯗꯣꯛꯂꯕꯗꯤ ꯑꯩꯒꯤ ꯅꯨꯄꯤ ꯅꯪꯅ ꯂꯥꯏꯒꯤ ꯂꯥꯏꯔꯤꯛꯇꯨꯕꯨ ꯂꯣꯠꯈꯤꯕ ꯃꯐꯝꯗꯨꯕꯨ ꯍꯥꯏꯗꯣꯛꯂꯕꯗꯤ ꯃꯐꯝ ꯑꯗꯨꯃꯛꯇꯕꯨ ꯆꯞ ꯆꯥꯅ ꯈꯪꯍꯜꯂꯕꯗꯤ ꯅꯪꯅ ꯃꯇꯝ ꯀꯨꯏꯅꯗꯒꯤ ꯑꯣꯠꯆꯔꯛꯂꯤꯕ ꯈꯨꯜ ꯑꯁꯤꯕꯨꯁꯨ ꯅꯍꯥꯛꯅ ꯅꯅꯤꯡꯇꯝꯅ ꯑꯣꯠꯆꯔꯣ ꯑꯗꯨꯒ ꯑꯩꯒꯤ ꯅꯨꯄꯤ ꯑꯁꯤꯕꯨꯁꯨ ꯅꯍꯥꯛꯀꯤ ꯅꯐꯝꯗ ꯀꯠꯆꯔꯒꯦꯗꯅ ꯍꯥꯏꯗꯣꯔꯤꯕꯅꯤ ꯃꯆꯤꯟꯖꯥꯛ ꯅꯊꯥ ꯑꯣꯏꯔꯣ ꯍꯥꯏꯗꯅ ꯃꯐꯝ ꯑꯗꯨ ꯍꯦꯛ ꯍꯥꯏꯗꯣꯛꯄ ꯂꯣꯏꯕꯒ ꯑꯩꯅ ꯀꯜꯂꯔꯕ ꯑꯩꯈꯣꯏ ꯏꯁꯥ ꯉꯥꯛꯊꯣꯛꯄ ꯉꯝꯒꯗꯕ ꯂꯥꯏꯒꯤ ꯊꯧꯔꯝ ꯑꯗꯨ ꯄꯥꯡꯊꯣꯛꯀꯅꯤ ꯃꯗꯨꯗꯒꯤ ꯃꯍꯥꯛꯅ ꯅꯍꯥꯛꯄꯨ ꯁꯣꯛꯄꯁꯨ ꯉꯝꯂꯣꯏ ꯑꯗꯨꯝꯅ ꯇꯧꯔꯤꯉꯩ ꯑꯩꯈꯣꯏꯒꯤ ꯃꯐꯝꯁꯦ ꯊꯥꯗꯣꯛꯂꯒ ꯃꯍꯥꯛꯅ ꯍꯥꯏꯈꯤꯕ ꯃꯐꯝ ꯑꯗꯨꯗ ꯆꯠꯀꯗꯧꯔꯤꯕꯅꯤ ꯑꯗꯨ ꯑꯣꯏꯔꯕꯗꯤ ꯑꯩꯈꯣꯏꯒꯤ ꯃꯇꯨꯡ ꯏꯟꯅꯔꯛꯂꯒꯅꯤ ꯈꯨꯜ ꯑꯁꯤꯗꯁꯨ ꯃꯍꯥꯛꯅ ꯀꯔꯤꯁꯨ ꯑꯁꯣꯏ-ꯑꯉꯥꯝ ꯌꯥꯎꯍꯜꯂꯔꯣꯏ ꯃꯐꯝꯗꯨ ꯌꯧꯕꯒ ꯂꯥꯏꯔꯤꯛ ꯑꯗꯨ ꯑꯩꯈꯣꯏꯅ ꯐꯪꯂꯒ ꯃꯥꯒꯤ ꯑꯔꯣꯏ ꯑꯈꯝ ꯑꯩꯈꯣꯏꯅ ꯅꯥꯍꯟꯒꯗꯧꯔꯤꯕꯅꯤ ꯏꯄꯥ ꯅꯪꯒꯤ ꯋꯥꯐꯝꯗꯣ ꯑꯩ ꯌꯥꯅꯤꯡꯗꯦꯗ ꯃꯗꯨꯗꯤ ꯑꯩꯈꯣꯏꯒꯤ ꯄꯨꯟꯁꯤ ꯃꯥꯡꯅꯅꯕ ꯏꯁꯥꯅ ꯈꯣꯡ ꯊꯣꯡꯅ ꯃꯪ ꯈꯨꯠꯅ ꯂꯥꯝꯕꯒꯨꯝꯕꯅꯤ ꯁꯨꯝꯅ ꯍꯥꯏꯅꯔꯤꯉꯩ ꯈꯪꯍꯧꯗꯅ ꯃꯄꯥꯜ ꯑꯁꯣꯝꯗ ꯀꯟꯅ ꯂꯥꯎ ꯈꯣꯡꯕꯒꯤ ꯈꯣꯟꯖꯦꯜ ꯇꯥꯔꯛꯂꯤ ꯈꯣꯟꯖꯦꯜ ꯑꯁꯤꯃꯛ ꯇꯦꯂꯪꯀꯥ ꯕꯥꯕꯨꯅ ꯂꯥꯎ ꯈꯣꯡꯂꯛꯄꯒꯤ ꯈꯣꯟꯖꯦꯜ ꯋꯥ ꯉꯥꯡꯗꯔꯝꯕ ꯃꯇꯩ ꯃꯅꯥꯎ ꯑꯅꯤꯃꯛꯇꯨ ꯆꯞ ꯂꯦꯞꯄꯤ ꯀꯔꯤ ꯇꯧꯒꯗꯧꯔꯕꯅꯣ ꯀꯔꯤ ꯑꯣꯏꯒꯗꯧꯔꯤꯕꯅꯣ ꯍꯥꯏꯕꯗꯨ ꯈꯪꯅꯗꯦ ꯑꯁꯨꯝꯅ ꯅꯨꯃꯤꯠꯁꯤꯒꯤ ꯌꯥ ꯆꯪꯂꯛꯄ ꯃꯇꯝ ꯑꯗꯨꯗ ꯌꯧꯔꯛꯂꯤꯗꯣ ꯃꯈꯣꯏ ꯑꯍꯨꯝ ꯑꯗꯨ ꯑꯃꯨꯛ ꯈꯨꯜꯒꯤ ꯈꯨꯟꯖꯤꯟ ꯑꯗꯨ ꯌꯧꯔꯛꯂꯤ ꯃꯝꯗꯤ ꯃꯝꯂꯔꯦ ꯅꯣꯡ ꯑꯃꯪꯕꯅꯤ ꯑꯇꯩ ꯃꯐꯝꯗꯨꯗꯤ ꯅꯨꯡꯁꯥ ꯁꯥꯏ ꯃꯈꯣꯏꯒꯤ ꯈꯨꯜ ꯌꯧꯔꯛꯂꯝꯗꯥꯏꯗꯒꯤ ꯃꯝꯁꯤꯟꯈꯤꯕꯗꯨꯅ ꯑꯗꯨꯃꯛ ꯃꯝꯂꯔꯦ ꯁꯟꯗꯨꯕꯨ ꯂꯝꯖꯤꯡꯅ ꯊꯧꯔꯔꯤ ꯀꯅꯥꯅ ꯇꯣꯃꯥꯜꯅꯣ ꯃꯈꯣꯏ ꯈꯣꯟꯖꯦꯜ ꯌꯧꯔꯛꯄꯗ ꯊꯦꯃꯨꯡꯒꯤ ꯃꯁꯥꯗꯨ ꯅꯤꯛꯄ ꯍꯧꯔꯛꯂꯤ ꯁꯤꯗꯁꯨ ꯅꯠꯇꯅ ꯃꯃꯥ ꯑꯉꯧꯒꯤ ꯑꯗꯨ ꯐꯥꯎꯕ ꯃꯁꯥꯗꯨ ꯀꯤꯊꯤ ꯀꯤꯔꯨꯝ ꯇꯧꯔꯔꯕꯅꯤ ꯃꯈꯣꯏ ꯁꯨꯃꯛ ꯁꯟ ꯒꯥꯔꯤꯗꯨ ꯊꯧꯔꯒ ꯂꯥꯛꯂꯤ ꯑꯗꯨꯒ ꯃꯈꯣꯏ ꯊꯣꯡꯒꯥꯜ ꯃꯄꯥꯗꯨꯗ ꯆꯞ ꯂꯦꯞꯄꯤ ꯌꯨꯝꯗꯨ ꯌꯦꯡꯁꯤꯜꯂꯨꯕꯗꯗꯤ ꯍꯦꯛꯇ ꯅꯥꯄꯤ ꯃꯣꯡꯁꯣꯡ ꯀꯌꯥꯅ ꯍꯤꯡꯒꯣꯜ ꯆꯪꯐꯝ ꯑꯗꯨꯗꯒꯤ ꯁꯣꯡꯕꯗꯨꯅ ꯁꯣꯡꯉꯤ ꯃꯈꯣꯏꯒꯤ ꯌꯨꯝ ꯑꯗꯨ ꯐꯥꯎꯕ ꯌꯨꯝꯊꯛ ꯑꯗꯨ ꯐꯥꯎꯕ ꯍꯣꯔꯣꯡ ꯂꯩꯔꯤꯕꯗꯨ ꯎꯏ ꯑꯗꯨꯒ ꯌꯨꯝꯗꯨꯒꯤ ꯃꯊꯛ ꯑꯗꯨꯗ ꯀ꯭ꯋꯥꯛ ꯆꯥꯕꯨꯜ ꯀꯌꯥꯅ ꯌꯣꯝꯁꯤꯜꯂꯒ ꯄꯥꯏꯔꯤ ꯃꯗꯨꯗꯒꯤꯗꯤ ꯃꯐꯝ ꯑꯁꯤꯕꯨ ꯂꯥꯟꯊꯣꯛꯂꯒ ꯁꯟ ꯒꯥꯔꯤꯗꯨ ꯑꯃꯨꯛ ꯊꯧꯔꯤ ꯃꯈꯜ ꯃꯅꯨꯡ ꯑꯗꯨꯗꯒꯤ ꯍꯥꯏꯔꯛꯂꯤ ꯑꯉꯧꯕꯤꯅ ꯏꯄꯥ ꯅꯪꯅ ꯌꯨꯝ ꯆꯪꯗ꯭ꯔꯤꯕꯁꯤꯕꯨ ꯀꯔꯤꯅꯣ ꯌꯨꯝ ꯍꯦꯟꯗꯣꯛꯂꯦ ꯌꯨꯝꯗ ꯆꯪꯂꯁꯤ ꯅꯨꯄꯤ ꯆꯪꯕ ꯌꯥꯔꯔꯣꯏ ꯌꯨꯝꯁꯤ ꯐꯤꯕꯝ ꯑꯃ ꯑꯣꯏꯔꯦ ꯑꯗꯨꯗꯤ ꯀꯗꯥꯏꯗ ꯆꯪꯒꯗꯧꯔꯤꯕꯅꯣ ꯑꯩ ꯄꯨꯛꯁꯤꯁꯨ ꯌꯥꯝꯅ ꯌꯦꯛꯈꯠꯂꯛꯂꯤ ꯏꯃꯥ ꯁꯤ ꯕꯥꯕꯥ ꯑꯩꯅ ꯁꯟ ꯒꯥꯔꯤꯗꯨ ꯊꯧꯔꯛꯂꯒꯦ ꯏꯃꯥꯁꯤ ꯃꯕꯨꯛ ꯂꯦꯡꯈꯠꯂꯦꯗꯅ ꯇꯧꯔꯤ ꯉꯥꯏꯍꯥꯛꯇꯪ ꯈꯥꯡꯉꯨ ꯅꯨꯄꯤ ꯍꯧꯖꯤꯛ ꯑꯩꯈꯣꯏ ꯇꯥ ꯈꯣꯃꯩꯒꯤ ꯃꯌꯨꯝꯗ ꯆꯠꯀꯗꯕꯅꯤ ꯁꯨꯝꯅ ꯈꯣꯃꯩꯒꯤ ꯃꯌꯨꯝ ꯇꯝꯅ ꯂꯥꯛꯂꯤ ꯂꯝꯕꯤ ꯂꯝꯖꯥꯎꯗꯁꯨ ꯍꯦꯛꯇꯃꯛ ꯅꯥꯄꯤꯅ ꯄꯨꯡꯁꯣꯡ ꯁꯣꯡꯉꯤ ꯎꯅꯥꯅ ꯄꯨꯡꯊꯟ ꯊꯜꯂꯤ ꯃꯤ ꯑꯃꯇ ꯃꯀꯥ ꯐꯣꯡꯗꯦ ꯃꯤ ꯂꯩꯇ꯭ꯔꯕ ꯈꯨꯟꯇꯥꯛ ꯂꯥꯟꯁꯤꯔꯕ ꯈꯨꯜ ꯑꯃꯒ ꯑꯝꯍꯥꯅꯤ ꯑꯣꯏꯔꯤꯕ ꯉꯥꯏꯍꯥꯛꯀꯤ ꯃꯇꯨꯡꯗ ꯁꯟ ꯒꯥꯔꯤꯗꯨ ꯊꯧꯁꯤꯜꯂꯛꯂꯤ ꯏꯃꯨꯡ ꯑꯗꯨꯗ ꯂꯩꯔꯝꯂꯤꯕ ꯈꯣꯃꯩꯁꯨ ꯃꯁꯥꯗꯨ ꯍꯥꯟꯅꯒ ꯃꯥꯟꯅꯗꯕ ꯃꯑꯣꯡꯗ ꯁꯝꯇꯨ ꯆꯞ ꯌꯨꯡ ꯅꯣꯡꯁꯨ ꯀꯟꯅ ꯈꯥꯛꯂꯤ ꯈꯣꯃꯩꯒꯤ ꯏꯪꯈꯣꯜꯗ ꯍꯧꯔꯤꯕ ꯎꯖꯥꯎ ꯎꯔꯦꯜ ꯀꯌꯥꯁꯨ ꯇꯨꯊꯔꯒ ꯂꯩꯔꯤꯕꯗꯨ ꯎꯏ ꯊꯧꯁꯤꯜꯂꯛꯂꯒ ꯁꯨꯃꯥꯡ ꯑꯗꯨꯗ ꯈꯥꯝꯂꯤ ꯈꯣꯃꯩꯁꯨ ꯄꯠ ꯊꯣꯛꯂꯛꯏ ꯊꯣꯡ ꯍꯥꯡꯗꯣꯛꯂꯦ ꯍꯥꯏꯔꯒ ꯃꯥꯒꯤ ꯅꯨꯄꯤ ꯄꯦꯝꯊꯣꯏꯅꯗꯤ ꯊꯣꯡ ꯍꯥꯡꯈꯤꯅꯣ ꯍꯥꯏꯕꯅꯤ ꯑꯗꯨꯕꯨ ꯃꯍꯥꯛꯅ ꯅꯝꯐꯨꯗ ꯍꯥꯡꯗꯣꯔꯛꯄ ꯃꯇꯝꯗ ꯈꯜꯂꯝꯂꯤꯕꯗꯨꯃꯛ ꯆꯨꯝꯂꯤ ꯀꯨꯝꯊꯔꯛꯂꯦ ꯄꯥꯈꯜ ꯃꯅꯨꯡ ꯑꯗꯨꯗꯒꯤ ꯊꯦꯝꯕꯨꯡ ꯃꯃꯥ ꯑꯃꯗꯤ ꯇꯣꯃꯥꯜ ꯃꯗꯨꯗꯒꯤ ꯈꯣꯃꯩ ꯏꯃꯨꯡꯗꯨꯗꯒꯤ ꯍꯔꯥꯎꯕ ꯑꯃꯒ ꯂꯣꯏꯅꯅ ꯆꯦꯟꯊꯣꯔꯛꯂꯤ ꯈꯨꯗꯛꯇ
ꯁꯟ ꯑꯅꯤꯗꯨꯕꯨꯁꯨ ꯃꯐꯝ ꯑꯗꯨꯗꯒꯤ ꯊꯥꯗꯣꯛꯈ꯭ꯔꯦ ꯁꯖꯤꯛ ꯆꯥꯖꯔꯨꯔꯣ ꯍꯥꯏꯗꯨꯅ ꯑꯗꯨꯒ ꯃꯈꯣꯏ ꯄꯨꯂꯞꯅ ꯏꯃꯨꯡꯗ ꯆꯪꯉꯛꯏ ꯊꯣꯡ ꯊꯣꯡꯅꯥꯎ ꯁꯦꯠꯅ ꯂꯣꯟꯁꯤꯜꯂꯤ ꯈꯣꯃꯩ ꯋꯥꯔꯤꯕꯁꯤꯡ ꯑꯗꯨꯕꯨ ꯄꯣꯊꯥꯅꯅꯕꯒꯤꯗꯃꯛꯇ ꯃꯍꯥꯛꯅ ꯐꯖꯅ ꯁꯦꯝ ꯁꯥꯔꯤ ꯑꯗꯨꯕꯨ ꯇꯣꯃꯥꯜꯅ ꯇꯥ ꯈꯣꯃꯩ ꯃꯁꯤꯒꯤ ꯃꯇꯝ ꯅꯠꯇ꯭ꯔꯤ ꯃꯇꯝ ꯑꯁꯤꯗ ꯑꯉꯧꯕꯤꯁꯨ ꯇꯥꯗ ꯑꯩ ꯄꯨꯛꯁꯤ ꯌꯥꯝꯅ ꯂꯦꯡꯈꯠꯂꯤ 이베마 라오 뱀토인 앙오비두부 마기가 솜도 부션크리 다다 감독고 드리바나 타바가시 투나먹 빠이갔다바디 야로이다오리 아이게 염두수 피어마디 오요리 꾸이나이 코이 미염다 라이네다바기라 카이노 이보 도말 타바가시 나학 락라바니는 파라가니 하우식 파트라바 텔랑카바부 거우라리 하이라가 Buhang baho kaya sa tararaga tabakpang tukadribani. Ang gisan gariya sige mating na. Ay koy na sungsoy-soy na mafamasidagi laigi layrik amatibat sa kadabani. Matamasigat himong na mahang na payrak iba layrik ada puturi. Mama, masige layrik si amok tayeng biyo. Makoy na purak iba layrik ado komay de piro badadi komay de sway laukri. Mani layrik asimak. Madu layrik adubu may ngala dudu paglari hayraga maghoy ahum adubu pamli. Layrik adu hek paktorak baga akhag araw mi hek tamag nilari. Masigi mapala syom dasu piwa mamani tawrak liba. Yik lariba layik sing adu mareng set pagum nasu tawri. Komay di mamit adu lang trik lang na urari. Mani. Layrik asidi irriba, yek lariba amadi thariba layik singasi. Fatraba tinulay movi taibang palamagi maramdani. Masi miyan laung namba lamuyeto na nahanway sahi kayagi mamanga piramkiba duni laibigi mafamda. Layrik adubu komay ni yengraga mahakna iramliba singadugi maramda hayri lihiri. Shomdagisu mabuk lingkali haidana taro maru oli banito. Shomna layringay kangawdi. Yung masigi mapagi tongjawa shomda dom haidana tazelakpagi makoltagi. Komay na karisu tawroy na ko'y pakat ka na. Adunay bungo tomal matam laytri. Layrik tu kumlan kri. Makoy ni yeng bayaba yeng laraw matungda. Ay na hayribasin. Nanggi yung matuda sungsoy-soy na telang kababugi makul sa tunalayr. Mafamaduday ko'y nasang silaga mahagi kungul liro kadabani. Natrabadi ay ko'y amukul si tumpatari ba. Aduay rabadi osamay ba. Hawag siya mag-osamay baga ay galoy na dunat padi karikay. Maduyaroy ba mo. Ay ko'y ni kakta na kudum dyan magamlon. Ay ko'y yam drabada miyo'y mga henat dyan Aduga hoy rabati hosa ay gisa ni pani ay ni hosa ni ay koy humlay ni atay missing di kung gimiyo ay amat na di thokpiro ukay biyaroy adu di kamdaw gani yung masida di ni piyani se layhaw wada kari sute kayo yung gimapal di thokpidra galoy telang kababuna makoy bu yung gimapal di kiyan kangan badagi na yung sida di sang mangamda na mapun ay natakraman Ibu tembong, naki maruk kate hausik hauruga damani. Tembong namu hairi. Adubu mama, hausik nambobi mitlaw makoy di ay koy na hauruga yaroidra. Komay na, naki maruk nambobi amadi mitlaw. Makoy di ngasi taibang balsit hadok tu na telang kababugi kayata taki bakoy. Ay nasukan mga maudri. Adu irabadi wasa. Miya mawali. Misi na kanawahin gani. Maduko na kanarasi. Laklo, hawsi katigi mayumday ko'y chalasi. Si hayraga makinupi piyamtoy mafamda wa kaya sinarami. Piyamtoy su tauna fabi. Yung sida laibada karisu tawroy kang mana. Mapuroy bahoy tokraba matungda yung dagi tongdo sinalon chalami. Hawsik tomal timong amadi komay makoy ohom. Komay namang tarare hayraga masil lalagi laysol kaya solaraga lakli kathigi mayumda. Kathigi mayumdo yawrabakanda. Tong hangtok na bayda na tilli adubu hangtok po haybayati.
ꯈꯣꯃꯩꯅ ꯐꯖꯅ ꯍꯥꯏꯕꯗꯒꯤ ꯀꯥꯊꯦ ꯊꯣꯡ ꯍꯥꯡꯗꯣꯛꯂꯤ ꯏꯕꯨꯡꯉꯣ ꯀꯥꯊꯦ ꯃꯔꯨꯞ ꯊꯦꯝꯕꯨꯡ ꯃꯈꯣꯏꯅꯤꯁꯨ ꯂꯦꯡꯒꯣꯟꯅꯔꯤ ꯇꯃꯁꯤꯗ ꯅꯣꯡ ꯀꯟꯅ ꯈꯥꯛꯂꯤ ꯀꯥꯊꯦ ꯊꯣꯔꯛꯂꯦ ꯍꯥꯏꯔꯒ ꯍꯥꯏꯔꯤ ꯈꯣꯃꯩꯅ ꯄꯨꯝꯅꯃꯛ ꯑꯁꯤꯕꯨ ꯄꯥꯡꯊꯣꯛꯅꯕ ꯑꯗꯨꯒ ꯀꯥꯊꯦꯒꯤ ꯃꯃꯥꯁꯨ ꯈꯣꯃꯩ ꯍꯣꯏꯒꯤ ꯃꯌꯨꯝꯗ ꯂꯩꯍꯧꯅꯕꯒꯤꯗꯃꯛꯇ ꯄꯨꯔꯒ ꯂꯥꯛꯂꯤ ꯑꯗꯨꯒ ꯈꯣꯃꯩꯒꯤ ꯃꯌꯨꯝꯗ ꯅꯨꯄꯤ ꯃꯈꯣꯏ ꯑꯍꯨꯝ ꯁꯨꯔꯕꯗꯤ ꯃꯕꯨꯛꯅꯤꯡꯗꯨ ꯍꯦꯟꯅ ꯂꯨꯝꯖꯅ ꯂꯩꯍꯧꯔꯤ ꯑꯗꯨꯒ ꯃꯈꯣꯏ ꯃꯤ 5 ꯁꯨꯅꯕꯒꯤꯗꯃꯛ ꯃꯤꯑꯣꯏ ꯑꯃ ꯋꯥꯠꯂꯤꯕꯁꯤ ꯀꯅꯥ ꯑꯣꯏꯍꯟꯒꯗꯕꯅꯣꯗꯅ ꯈꯟꯅꯩ ꯑꯗꯨꯒꯗꯤ ꯃꯇꯝ ꯑꯁꯤꯗ ꯇꯣꯃꯥꯜꯅ ꯁꯨꯝꯗꯧꯔꯁꯤ ꯇꯥ ꯈꯣꯃꯩ ꯇꯥꯆꯧ ꯑꯆꯧꯕꯗꯣ ꯃꯗꯨ ꯀꯧꯔꯨꯔꯁꯤ ꯃꯍꯥꯛꯇꯤ ꯁꯨꯡꯁꯣꯏ ꯁꯣꯏꯗꯅ ꯑꯩꯅ ꯍꯥꯏꯕꯗ ꯌꯥꯔꯛꯀꯅꯤ ꯑꯩꯈꯣꯏ 5 ꯁꯨꯔꯒ ꯊꯕꯛ ꯑꯁꯤ ꯄꯥꯏꯈꯠꯅꯕ ꯇꯧꯁꯤ ꯍꯣꯏ ꯌꯥꯔꯦ ꯆꯠꯂꯁꯤ ꯂꯥꯎ ꯑꯆꯧꯕꯒꯤ ꯃꯌꯨꯝ ꯇꯝꯅ ꯂꯥꯛꯄꯗꯗꯤ ꯊꯣꯡ ꯍꯥꯡꯇꯣꯛꯑꯣ ꯍꯥꯏꯕ ꯌꯥꯗꯦ ꯌꯨꯄꯤ ꯌꯦꯅꯥꯏ ꯃꯌꯥꯝ ꯐꯨꯖꯟꯈ꯭ꯔꯕꯅꯤꯅ ꯑꯗꯨꯕꯨ ꯇꯣꯃꯥꯜꯅ ꯀꯟꯅ ꯍꯥꯏꯖꯕꯗꯒꯤ ꯊꯣꯡꯗꯨ ꯃꯊꯪ ꯌꯨꯄꯤꯁꯤꯡꯗꯨ ꯐꯨꯛꯂꯒ ꯍꯥꯡꯗꯣꯔꯛꯄꯗꯗꯤ ꯃꯍꯥꯛ ꯃꯁꯥꯗꯨ ꯑꯀꯤꯕ ꯈꯪꯐꯕꯩ ꯈꯣꯃꯩ ꯇꯣꯃꯥꯜ ꯑꯃꯗꯤ ꯑꯇꯩ ꯅꯨꯄꯥ ꯈꯔꯁꯨ ꯌꯥꯎꯔꯛꯄꯗꯨꯗ ꯅꯍꯥꯟ ꯃꯈꯩ ꯑꯉꯥꯎꯕꯒꯨꯝꯅ ꯏꯃꯨꯡ ꯑꯗꯨꯗ ꯃꯁꯥꯃꯔꯣꯏ ꯆꯥꯎꯅ ꯂꯩꯔꯝꯂꯤꯕ ꯍꯧꯖꯤꯛ ꯑꯆꯧꯕꯁꯨ ꯌꯥꯎꯔꯒ ꯈꯣꯃꯩ ꯇꯣꯃꯥꯜ ꯊꯦꯝꯕꯨꯡ ꯑꯆꯧꯕ ꯀꯥꯊꯦ ꯃꯈꯣꯏ 5 ꯄꯨꯂꯞꯅ ꯁꯨꯔꯦ ꯑꯗꯨꯒ ꯃꯈꯣꯏ ꯀꯥꯊꯦ ꯑꯃꯗꯤ ꯑꯆꯧꯕꯅꯁꯨ ꯊꯕꯛ ꯑꯁꯤ ꯄꯥꯡꯊꯣꯛꯄ ꯃꯇꯝꯗ ꯇꯧꯒꯗꯕ ꯑꯃꯗꯤ ꯃꯈꯣꯏꯅ ꯃꯤꯠꯅ ꯁꯤꯡꯅꯅꯕꯒꯤꯗꯃꯛꯇ ꯂꯥꯏꯁꯤꯡ ꯑꯁꯤꯅ ꯆꯪꯕ ꯉꯝꯗꯅꯕꯒꯤꯗꯃꯛꯇ ꯄꯨꯝꯅꯃꯛ ꯁꯤꯟꯅꯔꯤ ꯈꯣꯃꯩ ꯃꯈꯣꯏ ꯃꯁꯥ ꯃꯁꯥꯒꯤ ꯃꯈꯨꯠꯇ ꯈꯨꯠꯆꯥꯕꯤ ꯈꯨꯠꯂꯥꯏ ꯑꯃꯃꯁꯨ ꯄꯥꯏꯅꯅꯕꯒꯤꯗꯃꯛꯇ ꯍꯥꯏ ꯑꯆꯧꯕꯒꯤ ꯌꯨꯝꯗꯒꯤ ꯂꯩꯔꯝꯕ ꯌꯥꯝꯐꯠ ꯊꯣꯛꯅ ꯆꯤꯡꯕ ꯈꯨꯠꯂꯥꯏ ꯀꯌꯥꯁꯨ ꯄꯨꯊꯣꯔꯛꯂꯤ ꯄꯥꯏꯅꯔꯤ ꯌꯣꯀꯣꯛ ꯄꯥꯏꯕꯤ ꯌꯥꯎ ꯌꯥꯝꯐꯠ ꯄꯥꯏꯕꯤ ꯌꯥꯎ ꯂꯩꯔꯩ ꯄꯥꯏꯕꯤ ꯌꯥꯎꯁꯨ ꯌꯥꯎꯔꯤ ꯑꯗꯨꯒ ꯃꯈꯣꯏ ꯈꯣꯃꯩꯅ ꯂꯣꯏꯁꯤꯟꯂꯔꯦ ꯍꯥꯏꯔꯒ ꯆꯪꯉꯛꯂꯤꯗꯣ ꯊꯦꯝꯕꯨꯡꯒꯤ ꯃꯌꯨꯝ ꯑꯗꯨꯗ ꯇꯣꯃꯥꯜꯗꯤ ꯃꯌꯨꯝꯒꯤ ꯐꯤꯕꯝꯗꯨ ꯎꯕꯗ ꯃꯁꯥꯗ ꯇꯨ ꯆꯨꯡꯅ ꯑꯀꯤꯕ ꯑꯃꯁꯨ ꯄꯣꯛꯄꯅꯤ ꯁꯨꯃꯥꯡ ꯊꯦꯂꯣꯡ ꯂꯝꯕꯤꯒꯗꯨ ꯄꯨꯡꯆꯥꯏ ꯆꯥꯏꯅ ꯇꯧꯔꯝꯂꯤꯕ ꯑꯣꯏꯔꯝꯂꯤꯕ ꯐꯤꯕꯝ ꯑꯗꯨꯗ ꯀꯅꯥꯅꯗꯤ ꯉꯛꯂꯣꯏꯗꯕꯒꯦ ꯊꯪꯅꯕ ꯃꯤꯀꯨꯞꯇ ꯃꯈꯣꯏ ꯃꯪꯒꯣꯜ ꯁꯨꯃꯥꯡ ꯑꯗꯨ ꯌꯧꯔꯤ ꯊꯣꯡ ꯑꯗꯨꯗꯤ ꯁꯕꯥꯛ ꯄꯥꯛꯅ ꯍꯥꯡꯗꯣꯛꯂꯒ ꯂꯩ ꯍꯦꯛꯇ ꯁꯦꯛꯄꯤ ꯊꯔꯥꯛ ꯃꯪꯒꯣꯜꯗꯨꯗ ꯌꯥꯟꯊꯔꯒ ꯏꯃꯨꯡꯗꯨꯗꯒ ꯇꯝꯊꯤꯔꯕ ꯐꯤꯕꯝ ꯃꯤꯒꯤ ꯃꯀꯣꯛ ꯁꯔꯨ ꯁꯔꯥꯡ ꯀꯌꯥꯁꯨ ꯇꯥꯔꯤ ꯃꯥꯡꯈ꯭ꯔꯕ ꯑꯉꯥꯡꯁꯤꯡꯒꯤ ꯀꯣꯛꯂꯦꯟ ꯉꯥꯛꯇꯅꯤ ꯑꯗꯨꯕꯨ ꯃꯁꯤꯗ ꯄꯨꯛꯅꯤꯡ ꯆꯪꯗꯅꯕꯒꯤꯗꯃꯛ ꯈꯣꯃꯩꯅ ꯈꯣꯡꯒꯨꯔꯣꯏꯁꯤꯡꯁꯤꯗ ꯍꯥꯏꯈꯤꯕꯗꯨꯅ ꯃꯔꯝ ꯑꯣꯏꯔꯒ ꯃꯈꯣꯏ ꯃꯤꯠꯅ ꯍꯟꯅ ꯌꯦꯡꯂꯨꯗꯦ ꯃꯈꯣꯏ ꯃꯌꯥꯏ ꯀꯥꯗꯨꯗꯁꯨ ꯆꯥꯎꯅ ꯀꯣꯝꯖꯥꯎ ꯑꯃ ꯇꯧꯔꯒ ꯂꯩꯔꯝꯃꯤ ꯃꯁꯤꯁꯨ ꯉꯁꯥꯏꯅ ꯈꯣꯃꯩꯅ ꯍꯥꯏꯈ꯭ꯔꯕꯅꯤ ꯀꯣꯝꯗꯨꯒꯤ ꯃꯄꯥꯗ ꯃꯈꯣꯏ 5ꯗꯨ ꯂꯦꯞꯂꯦ ꯍꯥꯏꯔꯒ ꯌꯦꯡꯅꯔꯤ ꯊꯦꯝꯕꯨꯡꯗꯤ ꯃꯍꯥꯛꯅ ꯍꯥꯟꯅ ꯀꯥ ꯑꯣꯏꯔꯝꯕꯗꯨꯗ ꯌꯦꯡꯁꯜꯂꯤ ꯀꯥꯗꯨꯁꯨ ꯄꯨꯡꯆꯥꯏ ꯆꯥꯏꯔꯒ ꯃꯍꯥꯛꯅ ꯇꯨꯝꯂꯝꯕ ꯐꯃꯨꯡ ꯑꯗꯨ ꯐꯥꯎꯕ ꯃꯇꯦꯛ ꯇꯦꯛꯅ ꯂꯩꯔꯝꯂꯤ ꯈꯣꯃꯩꯅ ꯄꯟꯊꯕꯒꯤ ꯃꯇꯝ ꯑꯣꯏꯗ꯭ꯔꯤ ꯑꯩꯅ ꯃꯥꯡ ꯊꯥꯔꯒꯦ ꯅꯈꯣꯏ ꯇꯨꯡꯏꯜꯂꯛꯂꯨ ꯑꯗꯨꯒ ꯇꯣꯃꯥꯜ ꯅꯪꯅ ꯈ꯭ꯋꯥꯏꯒꯤ ꯃꯅꯤꯡ ꯊꯪꯅ ꯆꯠꯀꯗꯕꯅꯤ ꯑꯩꯅ ꯁꯤꯟꯅꯈꯤꯕꯗꯨꯃꯛ ꯅꯥꯛ ꯄꯥꯡꯊꯣꯛꯀꯗꯕꯅꯤꯀꯣ ꯂꯥꯎ ꯆꯪꯉꯁꯤ ꯁꯤ ꯍꯥꯏꯔꯒ ꯈꯣꯃꯩꯅ ꯃꯥꯡ ꯊꯥꯗꯨꯅ ꯆꯪꯉꯛꯏ ꯉꯝꯃꯤ ꯆꯞ ꯌꯨꯡꯅ ꯉꯝꯊꯕꯃꯛ ꯅꯠꯇ꯭ꯔꯕꯁꯨ ꯁꯨꯛꯀꯤ ꯃꯇꯤꯛ ꯉꯝꯃꯤ ꯁꯨꯔꯨꯡꯁꯤꯅ ꯌꯨꯡꯅ ꯆꯞꯂꯩꯅꯅ ꯍꯨꯠꯊꯈꯤꯕꯒꯤ ꯃꯑꯣꯡꯗ ꯑꯣꯏꯔꯝꯂꯤ ꯁꯨꯔꯨꯡꯗꯨꯒꯤ ꯃꯇꯥꯏꯗꯒꯤ ꯃꯆꯝꯑꯣꯏ ꯏꯁꯤꯡꯑꯣꯏ ꯎꯔꯨ ꯇꯥꯕꯒꯨꯝꯁꯨ ꯇꯧꯔꯤ ꯆꯨꯝꯇ꯭ꯔꯤꯡꯅ ꯈꯣꯃꯩꯅ ꯆꯪꯉꯛꯂꯤ ꯈꯣꯃꯩꯅ ꯉꯁꯥꯏ ꯂꯥꯏꯔꯤꯛ ꯑꯗꯨ ꯄꯥꯕ ꯌꯦꯡꯂꯨꯕꯗꯒꯤ ꯂꯣꯏꯅꯃꯛ ꯂꯝꯕꯤ ꯈꯪꯂꯔꯕꯅꯤ ꯁꯨꯔꯨꯡ ꯑꯗꯨ ꯐꯅꯌꯥꯝ ꯆꯪꯁꯤꯜꯂꯕ ꯃꯇꯨꯡꯗ ꯃꯤꯔꯥꯡ ꯉꯥꯛꯇꯅ ꯄꯨꯡꯊꯨ ꯊꯨꯔꯔꯕ ꯁꯨꯔꯨꯡ ꯑꯗꯨꯒꯤ ꯂꯝꯕꯤ ꯊꯠꯄ ꯃꯄꯥ ꯑꯃ ꯂꯩꯔꯝꯃꯤ ꯑꯗꯨꯕꯨ ꯈꯣꯃꯩ ꯃꯈꯨꯠ ꯑꯗꯨꯅ ꯍꯥꯏꯗꯣꯛꯂꯒ ꯂꯥꯔꯇꯦꯟ ꯊꯧꯃꯩ 3 ꯄꯨꯔꯛꯂꯤꯕꯗꯨꯅ ꯃꯅꯤꯡꯗ ꯑꯃ ꯃꯃꯥꯡꯗ 2 ꯊꯥꯜꯂꯒ ꯆꯪꯁꯤꯜꯂꯛꯂꯤ ꯃꯤꯔꯥꯡꯁꯤꯡꯗꯨ ꯍꯥꯏꯗꯣꯛꯂꯒ ꯊꯪꯅꯕ ꯃꯤꯀꯨꯞꯇ ꯃꯈꯣꯏ ꯃꯁꯥꯁꯤ ꯖꯔ ꯅꯥꯟꯊꯔꯛꯇꯨꯅ ꯃꯐꯝ ꯈꯪꯗꯕ ꯑꯃꯗ ꯕꯣꯛ ꯂꯥꯎꯅ ꯌꯩꯁꯤꯜꯂꯒ ꯄꯨꯂꯞ ꯇꯥꯔꯤ ꯈꯖꯤꯛꯇꯗ ꯉꯥꯏꯕꯅꯤ ꯄꯥꯏꯅꯔꯛꯂꯤꯕ ꯈꯨꯠꯂꯥꯏꯁꯤꯡ ꯑꯗꯨꯅ ꯃꯁꯥꯗ ꯂꯦꯡꯁꯤꯟꯅ ꯁꯣꯛꯅ ꯁꯤꯟꯅꯒꯗꯕ ꯑꯗꯨꯕꯨ ꯃꯗꯨꯃꯛꯇꯤ ꯑꯣꯏꯍꯧꯗ꯭ꯔꯦ ꯁꯔꯨ ꯉꯥꯛꯇ ꯂꯩꯕ ꯐꯝꯄꯥꯛ ꯑꯃꯗꯅꯤ ꯇꯥꯁꯤꯜꯂꯛꯂꯤ ꯑꯗꯨꯅ ꯁꯣꯛꯄ ꯍꯥꯏꯕꯗꯨꯗꯤ ꯑꯣꯏꯗꯦ ꯊꯪꯅꯕ ꯃꯤꯀꯨꯞꯇ ꯂꯥꯔꯇꯦꯟ ꯊꯧꯃꯩꯗꯨꯗꯒꯤ ꯃꯩ ꯑꯗꯨ ꯁꯝꯈꯤꯗꯨꯅ ꯆꯔꯨꯗꯨ ꯃꯩ ꯒ꯭ꯔꯪ ꯆꯥꯛꯈꯠꯂꯛꯂꯤ ꯃꯈꯣꯏ ꯆꯦꯟꯊꯣꯛꯅꯩ ꯂꯥꯔꯇꯦꯟ ꯊꯧꯃꯩ ꯑꯃꯗꯤ ꯃꯩ ꯆꯥꯛꯄꯗꯨꯗ ꯌꯥꯎꯈ꯭ꯔꯦ ꯃꯈꯣꯏ ꯁꯔꯨ ꯄꯩꯔꯒ ꯂꯩꯔꯝꯂꯤꯕꯗꯨ ꯃꯩ ꯆꯥꯛꯈꯠꯂꯛꯄꯗꯨꯒꯤ ꯃꯉꯥꯜꯅ ꯑꯀꯣꯏꯕꯗꯨ ꯄꯨꯡꯉꯥꯟ ꯎꯔꯔꯤ ꯄꯥꯛ ꯆꯥꯎꯏ ꯂꯩꯅꯨꯡ ꯑꯁꯤꯗ ꯂꯩꯔꯝꯂꯤꯕ ꯃꯐꯝ ꯑꯁꯤ
ꯎꯂꯦꯞ ꯀꯪ ꯀꯌꯥ ꯑꯃꯁꯨ ꯃꯤꯔꯥꯡ ꯏꯊꯨ ꯊꯨꯅ ꯍꯧꯔꯤ ꯃꯗꯨꯒꯤ ꯃꯊꯛꯇ ꯇꯦꯂꯪꯀꯥ ꯀꯌꯥꯁꯨ ꯄꯥꯏꯗꯅ ꯊꯥꯗꯅ ꯊꯝꯂꯤ ꯃꯐꯝ ꯑꯁꯤꯃꯛ ꯊꯦꯝꯃꯨꯡꯗꯤ ꯍꯥꯟꯅꯅ ꯆꯠꯈ꯭ꯔꯕꯅꯤ ꯍꯥꯏꯔꯤ ꯃꯍꯥꯛꯅ ꯕꯥꯕꯥ ꯃꯐꯝ ꯑꯁꯤꯗꯅꯤ ꯑꯩꯒꯤ ꯃꯔꯨꯞ ꯑꯍꯨꯝ ꯂꯩꯍꯧꯈꯤꯕꯗꯣ ꯑꯩꯅ ꯍꯥꯏꯈꯤꯕ ꯃꯐꯝꯗꯨꯅꯤ ꯕꯥꯕꯥ ꯑꯩ ꯏꯁꯥꯁꯤ ꯀꯩꯅꯣꯝ ꯇꯧꯔꯛꯂꯦ ꯈꯣꯕꯩꯅ ꯂꯋꯥꯏ ꯂꯤꯝꯐꯨꯗꯨꯗ ꯂꯥꯏꯋꯥ ꯑꯃ ꯁꯣꯜꯂꯔꯦ ꯍꯥꯏꯔꯒ ꯐꯥꯊꯕꯤꯔꯤ ꯊꯦꯝꯃꯨꯡꯒꯤ ꯃꯕꯨꯛꯅꯤꯡ ꯑꯗꯨ ꯁꯤꯗꯒꯤ ꯁꯨꯝ ꯆꯪꯁꯤꯜꯂꯛꯄ ꯃꯇꯝꯗ ꯑꯃꯨꯕ ꯀꯣꯏꯒꯤ ꯆꯥꯎꯔꯕ ꯆꯔꯨꯅ ꯁꯦꯝꯕ ꯃꯥꯅ ꯂꯩꯔꯝꯂꯤꯕꯗꯨ ꯎꯔꯦ ꯀꯣꯌꯦꯠꯅꯤ ꯑꯃꯨꯕ ꯃꯆꯨꯅꯤ ꯑꯗꯨꯕꯨ ꯆꯔꯨꯒꯨꯝꯅꯗꯤ ꯇꯧꯔꯦ ꯃꯐꯝꯁꯤꯡ ꯑꯗꯨꯕꯨ ꯍꯧꯖꯤꯛ ꯑꯌꯥꯕ ꯄꯤꯔꯗꯨꯅ ꯈꯣꯃꯩꯅ ꯏꯪꯒꯤꯠ ꯇꯧꯈꯤꯗꯨꯅ ꯂꯥꯔꯇꯦꯟ ꯊꯥꯎꯃꯩꯗꯨꯗꯒꯤ ꯃꯩ ꯂꯧꯔꯒ ꯂꯣꯏꯅ ꯃꯩ ꯊꯥꯕ ꯍꯧꯔꯛꯂꯤ ꯃꯗꯨꯁꯤꯡꯗꯣ ꯍꯦꯛ ꯄꯨꯝꯅꯃꯛ ꯆꯨꯕ ꯂꯣꯏꯕꯒ ꯃꯈꯣꯏ ꯃꯉꯥ ꯑꯗꯨ ꯃꯐꯝ ꯑꯗꯨꯒꯤ ꯃꯌꯥꯏ ꯋꯥꯗꯨꯗ ꯂꯦꯞꯂꯒ ꯑꯀꯣꯏꯕꯗꯨ ꯌꯦꯡꯂꯤ ꯃꯁꯤꯗ ꯎ ꯂꯦꯞꯐꯝ ꯀꯌꯥꯗꯨꯗ ꯇꯦꯂꯪꯀꯥ ꯊꯥꯗꯅ ꯂꯩꯔꯝꯂꯤꯕ ꯇꯦꯂꯪꯀꯥꯁꯤꯡꯗꯣ ꯂꯪꯗꯨ ꯇꯠꯂꯔꯒ ꯋꯥꯡꯅ ꯄꯥꯏꯈꯠꯈꯤ ꯑꯗꯨꯕꯨ ꯑꯉꯛꯄꯅꯤ ꯃꯥꯂꯦꯝ ꯑꯇꯤꯌꯥꯊꯛꯇ ꯄꯥꯏꯈꯠꯈꯤꯕꯒꯨꯝ ꯇꯦꯂꯪꯀꯥꯁꯤꯡꯗꯣ ꯑꯁꯨꯃꯛ ꯋꯥꯡꯈꯠꯈꯤ ꯃꯈꯣꯏꯅ ꯆꯪꯂꯛꯂꯤꯕ ꯂꯩꯅꯨꯡ ꯑꯁꯤꯃꯛꯇꯗ ꯊꯪꯅꯕ ꯃꯤꯀꯨꯞꯇ ꯑꯁꯤꯕ ꯑꯉꯥꯡ ꯀꯌꯥꯒꯤ ꯊꯋꯥꯏ ꯃꯤꯔꯦꯜꯅ ꯎꯔꯥꯎ ꯊꯔꯥꯎꯅ ꯀꯞꯄꯒꯤ ꯈꯣꯟꯖꯦꯜꯇꯅ ꯃꯐꯝ ꯑꯁꯤꯒꯤ ꯑꯀꯣꯏꯕꯁꯤ ꯄꯨꯡꯅꯤꯟ ꯅꯤꯜꯂꯛꯂꯤ ꯈꯣꯃꯩꯅ ꯃꯈꯣꯏꯁꯤꯡꯗꯣ ꯄꯥꯈꯠꯇꯅꯕꯒꯤꯗꯃꯛꯇ ꯍꯥꯏ ꯑꯗꯨꯕꯨ ꯊꯦꯝꯕꯨꯡꯗꯤ ꯃꯃꯤꯠ ꯃꯅꯥ ꯌꯨꯡꯈꯠꯅ ꯂꯩꯔꯤ ꯇꯣꯃꯥꯜꯅ ꯃꯅꯥꯀꯣꯡꯗ ꯃꯦꯟꯁꯤꯜꯂꯨ ꯍꯥꯏꯕꯗꯒꯤ ꯊꯦꯝꯕꯨꯡ ꯄꯥꯏꯔꯝꯂꯤꯕ ꯈꯨꯠꯂꯥꯏꯗꯨ ꯊꯥꯗꯣꯛꯂꯒ ꯃꯅꯥꯀꯣꯡꯗ ꯃꯦꯟꯁꯤꯜꯂꯤ ꯊꯪꯅꯕ ꯃꯤꯀꯨꯞꯇ ꯈꯣꯟꯖꯦꯜ ꯀꯌꯥ ꯑꯗꯨ ꯄꯨꯂꯞꯅ ꯆꯞ ꯂꯦꯞꯈ꯭ꯔꯤ ꯑꯗꯨꯒ ꯃꯈꯣꯏ ꯃꯉꯥꯒꯤ ꯃꯃꯥꯡꯗ ꯇꯥꯏꯕꯪ ꯃꯤꯑꯣꯏꯕꯒꯤ ꯁꯛꯇꯝꯗꯤ ꯃꯥꯟꯕ ꯃꯀꯣꯛ ꯑꯗꯨꯛꯀꯤ ꯃꯇꯤꯛ ꯆꯥꯎꯕ ꯍꯤꯡꯆꯥꯕ ꯑꯃꯗꯧꯅ ꯇꯧꯕ ꯃꯌꯥ ꯏꯆꯧ ꯆꯧꯕ ꯁꯛꯇꯝ ꯑꯃ ꯃꯈꯣꯏꯒꯤ ꯃꯃꯥꯡꯗꯨꯗ ꯈꯤꯜꯂꯒ ꯂꯩ ꯃꯃꯤꯠ ꯃꯄꯥꯟꯗꯨ ꯃꯨꯟꯅ ꯁꯪꯂꯔꯤ ꯍꯥꯏꯔꯒ ꯃꯈꯣꯡ ꯃꯈꯨꯠꯇꯨꯅ ꯏꯁꯥꯡ ꯃꯈꯣꯏꯒꯤ ꯃꯥꯏꯀꯩ ꯇꯝꯅ ꯃꯀꯣꯛ ꯑꯗꯨ ꯍꯥꯏꯔꯒ ꯆꯦꯟꯁꯤꯜꯂꯛꯄꯅꯤ ꯈꯣꯃꯩꯅ ꯄꯥꯛꯊꯔꯣ ꯍꯥꯏꯗꯨꯅ ꯍꯥꯏꯔꯒ ꯃꯈꯣꯏ ꯐꯠ ꯂꯥꯎꯅ ꯄꯥꯛꯊꯩ ꯃꯈꯣꯏꯒꯤ ꯃꯁꯥꯗꯨꯗ ꯃꯈꯨꯠ ꯑꯗꯨꯅ ꯂꯥꯝꯂꯛꯄꯗꯅ ꯄꯥꯏꯔꯤꯕ ꯈꯨꯠꯂꯥꯏꯁꯤꯡꯗꯨꯅ ꯀꯟꯊꯠꯂꯤ ꯁꯨꯝꯅ ꯂꯩꯔꯤꯉꯩ ꯈꯨꯠꯂꯥꯏ ꯄꯥꯏꯍꯧꯗꯕ ꯃꯆꯥꯅꯤꯄꯥ ꯊꯦꯝꯃꯨꯡꯗꯤ ꯂꯥꯝꯈꯤꯗꯧꯔꯤ ꯊꯪꯅꯕ ꯃꯤꯀꯨꯞꯇ ꯑꯆꯧꯕꯒꯤ ꯈꯨꯠꯂꯥꯏꯗꯨ ꯊꯦꯝꯃꯨꯡ ꯇꯝꯅ ꯂꯝꯁꯤꯜꯂꯛꯂꯒ ꯊꯦꯝꯃꯨꯡꯅ ꯈꯨꯠꯂꯥꯏꯗꯨ ꯎꯛꯂꯒ ꯃꯍꯥꯛꯀꯤ ꯃꯥꯏꯀꯩ ꯇꯝꯅ ꯂꯥꯝꯂꯛꯂꯤꯕ ꯈꯨꯠ ꯑꯗꯨꯕꯨ ꯐꯠ ꯂꯥꯎꯅ ꯀꯟꯊꯠꯂꯤ ꯑꯗꯨꯒꯗꯤ ꯑꯆꯧꯕꯁꯨ ꯈꯨꯠ ꯑꯃꯅ ꯂꯥꯝꯁꯤꯜꯂꯛꯂꯒ ꯇꯥꯞ ꯂꯥꯎꯅ ꯐꯥꯔꯒ ꯇꯦꯂꯪꯀꯥ ꯕꯥꯕꯨꯒꯤ ꯆꯥꯎꯔꯕ ꯀꯣꯛꯂꯦꯟ ꯑꯗꯨꯒꯤ ꯁꯤꯡꯖꯪꯗꯧꯅ ꯆꯥꯎꯔꯕ ꯃꯌꯥ ꯑꯗꯨꯗ ꯑꯆꯧꯕꯗꯨ ꯂꯪꯁꯤꯟꯈꯤ ꯄ꯭ꯔꯣꯛ ꯁꯥꯏꯈꯤ ꯕ꯭ꯔꯤ ꯀꯥꯞꯊꯣꯔꯛꯄꯅꯤ ꯃꯈꯣꯏ ꯃꯔꯤ ꯑꯗꯣ ꯀꯤꯅꯔꯦ ꯀꯔꯤꯅꯣ ꯇꯧꯔꯤꯕꯁꯤꯕꯨ ꯑꯩꯈꯣꯏꯒꯤ ꯊꯋꯥꯏꯗꯨꯗꯤ ꯀꯟꯕꯤꯌꯣꯏꯗꯨꯅ ꯂꯥꯎꯅꯔꯛꯂꯤ ꯈꯣꯃꯩꯅ ꯄꯨꯛꯅꯤꯡ ꯋꯥꯈꯜ ꯍꯟꯊꯒꯅꯨ ꯃꯍꯥꯛ ꯑꯩꯈꯣꯏꯒꯤꯗꯃꯛꯇ ꯀꯠꯊꯣꯛꯈ꯭ꯔꯕꯅꯤ ꯑꯩꯈꯣꯏ ꯇꯦꯂꯪꯀꯥ ꯕꯥꯕꯨꯁꯤꯕꯨ ꯃꯥꯏꯊꯤꯕ ꯄꯤꯗꯕ ꯌꯥꯗꯕꯅꯤ ꯂꯥꯛꯂꯣ ꯅꯥꯏꯀꯦ ꯁꯣꯝꯗ ꯂꯥꯛꯂꯣ ꯁꯦꯜꯂꯛꯂꯤ ꯈꯣꯃꯩꯒꯤ ꯃꯇꯨꯡ ꯏꯟꯅꯔꯒ ꯑꯗꯨꯒ ꯃꯐꯝ ꯑꯁꯤꯒꯤ ꯅꯣꯡꯗꯨꯝ ꯑꯆꯧꯕ ꯑꯃ ꯂꯩꯔꯤꯕꯗꯨꯒꯤ ꯃꯔꯨꯝꯗ ꯂꯨꯝꯂꯒ ꯇꯦꯂꯪꯀꯥ ꯕꯥꯕꯨꯅ ꯁꯥꯏꯔꯤꯕ ꯑꯆꯧꯕꯒꯤ ꯍꯛꯆꯥꯡ ꯄꯦꯅ ꯁꯥꯏꯔꯤꯕꯗꯨꯕꯨ ꯌꯦꯡꯂꯤ ꯊꯪꯅꯕ ꯃꯤꯀꯨꯞꯇ ꯃꯃꯥꯏ ꯂꯩꯊꯣꯔꯛꯄꯗ ꯃꯃꯥꯡꯗ ꯃꯤ ꯑꯃ ꯂꯩꯔꯝꯗꯕꯗꯨꯗ ꯑꯀꯣꯏꯕꯗꯨ ꯂꯩꯗꯅ ꯃꯅꯥꯇꯣꯟꯅ ꯃꯅꯝ ꯆꯤꯡꯂꯒ ꯌꯦꯡꯂꯤ ꯊꯪꯅꯕ ꯃꯤꯀꯨꯞꯇ ꯇꯦꯂꯪꯀꯥ ꯕꯥꯕꯨꯒꯤ ꯆꯥꯎꯔꯕ ꯀꯣꯛꯌꯦꯠ ꯑꯗꯨ ꯐꯠ ꯂꯥꯎꯅ ꯂꯧꯊꯣꯛꯈ꯭ꯔꯤ ꯑꯗꯨꯒꯗꯤ ꯁꯝꯕꯨꯜ ꯑꯣꯏꯅ ꯃꯅꯨꯡꯗ ꯐꯨꯜꯂꯒ ꯂꯩꯔꯝꯂꯤꯕꯗꯨ ꯊꯥꯗꯣꯔꯛꯂꯤ ꯁꯨꯛꯀꯤ ꯃꯇꯤꯛ ꯁꯥꯡꯏ ꯂꯤꯟꯗꯧꯅ ꯃꯔꯦꯡ ꯆꯠꯂꯤ ꯑꯗꯨꯒ ꯇꯦꯂꯪꯀꯥ ꯕꯥꯕꯨꯅꯁꯨ ꯑꯀꯤꯕ ꯈꯣꯟꯖꯦꯜꯗ ꯍꯥꯏꯔꯤ ꯊꯦꯝꯕꯨꯡ ꯅꯪꯉꯣꯟꯗ ꯑꯩꯅ ꯍꯥꯏꯈꯤꯗ꯭ꯔꯥ ꯅꯪꯅ ꯑꯄꯥꯝꯕ ꯑꯩꯅ ꯂꯣꯏꯅ ꯄꯤꯒꯅꯤ ꯍꯥꯏꯗꯅ ꯑꯗꯨꯕꯨ ꯑꯩꯒꯤ ꯑꯄꯥꯝꯕ ꯅꯪꯅ ꯀꯔꯤ ꯄꯤꯒꯅꯤ ꯈꯪꯕ꯭ꯔꯥ ꯊꯣꯔꯛꯂꯨ ꯅꯪꯒꯤ ꯑꯄꯥꯝꯕ ꯍꯥꯏꯔꯔꯨ ꯊꯦꯝꯕꯨꯡꯗꯨ ꯐꯠ ꯂꯥꯎꯅ ꯂꯩꯊꯣꯛꯂꯒ ꯑꯩꯒꯤ ꯑꯄꯥꯝꯕꯗꯤ ꯅꯪꯕꯨ ꯃꯐꯝ ꯑꯁꯤꯗꯒꯤ ꯇꯥꯏꯕꯪꯄꯥꯜꯁꯤꯗꯒꯤ ꯃꯥꯡꯈ꯭ꯔꯣ ꯍꯥꯏꯗꯅ ꯂꯥꯎꯏ ꯑꯗꯨꯕꯨ ꯀꯔꯤꯁꯨ ꯇꯦꯡꯕꯥꯡꯗꯅ ꯇꯦꯂꯪꯀꯥ ꯕꯥꯕꯨꯗꯨꯅ ꯈꯤ ꯅꯣꯛꯅ ꯅꯪꯒꯤ ꯑꯄꯥꯝꯕ ꯑꯩꯅ ꯄꯤꯕ ꯂꯣꯏꯈ꯭ꯔꯦ ꯍꯧꯖꯤꯛꯇꯤ ꯑꯩꯒꯤ ꯂꯃꯜ ꯅꯪꯅ ꯁꯤꯡꯂꯣ ꯑꯩꯒꯤ ꯑꯄꯥꯝꯕ ꯄꯤꯔꯣ ꯍꯥꯏꯔꯒ ꯈꯤ ꯅꯣꯛꯅ ꯃꯁꯥꯃꯨ ꯃꯅꯥꯎ ꯇꯧ ꯏꯃꯨꯡꯒꯤ ꯃꯥꯏꯀꯩ ꯇꯝꯅ ꯆꯦꯟꯁꯤꯜꯂꯛꯄ ꯑꯗꯨꯕꯨ ꯈꯪꯍꯧꯗꯅ ꯊꯦꯝꯃꯨꯡ ꯈꯣꯃꯩꯅ ꯈꯨꯗꯥꯡꯗꯣ ꯇꯥꯞ ꯄꯥꯏꯔꯒ ꯃꯐꯝ ꯑꯗꯨꯗꯒꯤ ꯊꯥꯗꯨꯅ ꯆꯦꯟꯈ꯭ꯔꯦ ꯃꯈꯣꯏ ꯑꯅꯤꯗꯨꯁꯨ ꯆꯦꯜꯂꯛꯂꯤ ꯅꯨꯡ ꯑꯗꯨꯒꯤ ꯃꯊꯛꯇꯨꯗ ꯇꯦꯂꯪꯀꯥ ꯕꯥꯕꯨꯒꯤ ꯑꯀꯤꯕ ꯐꯪꯂꯕ ꯁꯛꯇꯝ ꯑꯗꯨ ꯇꯣꯡꯂꯒ ꯃꯈꯣꯏꯅ ꯆꯦꯟꯈ꯭ꯔꯤꯕ ꯃꯥꯏꯀꯩ ꯑꯗꯣꯝꯗ ꯆꯣꯡꯗꯨꯅ ꯂꯥꯛꯂꯤ ꯍꯧꯖꯤꯛꯇꯤ ꯃꯈꯣꯏ ꯆꯦꯟꯐꯝ ꯑꯁꯤ ꯂꯩꯔꯛꯇ꯭ꯔꯦ ꯃꯗꯨꯗꯒꯤꯗꯤ ꯈꯣꯃꯩꯅ ꯑꯩꯈꯣꯏ ꯈꯨꯠꯇ ꯄꯥꯏꯔꯤꯕ ꯈꯨꯠꯂꯥꯏ ꯆꯦꯛꯁꯤꯟꯅ ꯄꯥꯏꯔꯒ ꯌꯦꯡꯉꯨ
ꯃꯁꯤꯒꯤ ꯆꯪꯁꯝ ꯑꯃ ꯂꯩꯔꯤꯕꯁꯤꯗ ꯑꯩꯈꯣꯏ ꯆꯪꯁꯜꯂꯁꯤ ꯈꯖꯤꯛꯇꯪ ꯀꯨꯠꯇꯛ ꯇꯧꯕ ꯁꯨꯔꯨꯡꯒꯤ ꯂꯩꯃꯥꯏ ꯃꯗꯨꯗ ꯆꯪꯁꯜꯂꯔꯦ ꯍꯥꯏꯔꯒ ꯈꯨꯠꯂꯥꯏꯁꯤꯡꯗꯨ ꯆꯦꯠꯅ ꯄꯥꯏꯔꯒ ꯂꯩꯔꯤ ꯃꯗꯨꯗ ꯇꯦꯂꯪꯀꯥ ꯕꯥꯕꯨꯒꯤ ꯃꯁꯝꯁꯤꯡ ꯑꯗꯨ ꯖꯔ ꯖꯔ ꯄꯥꯏꯁꯤꯜꯂꯛꯂꯒ ꯃꯈꯣꯏꯕꯨ ꯐꯥꯒꯗꯕꯒꯤ ꯇꯧꯔꯤ ꯂꯤꯟꯒꯨꯝꯂꯕ ꯁꯝꯂꯥꯡ ꯁꯥꯡꯂꯕꯁꯤꯡ ꯑꯗꯨ ꯄꯥꯏꯔꯤꯕ ꯈꯨꯠꯂꯥꯏꯁꯤꯡ ꯑꯗꯨꯅ ꯐꯗꯔ ꯐꯗꯔ ꯀꯟꯊꯠꯂꯤ ꯃꯤꯀꯨꯞꯇ ꯇꯦꯂꯪꯀꯥ ꯕꯥꯕꯨ ꯆꯩꯅꯥꯈꯨꯜ ꯐꯪꯅ ꯃꯃꯥꯏꯗꯨ ꯊꯥꯡꯖꯤꯜꯂꯛꯂꯒ ꯃꯈꯣꯏ ꯇꯝꯅ ꯀꯟꯅ ꯂꯥꯎꯁꯜꯂꯝꯂꯒ ꯍꯨꯠ ꯂꯥꯎꯅ ꯂꯩꯊꯣꯛꯂꯒ ꯃꯐꯝ ꯑꯁꯤꯗꯒꯤ ꯁꯨꯔꯨꯡꯒꯤ ꯂꯩꯃꯥꯏꯗꯨꯗ ꯅꯞ ꯅꯞꯇꯅ ꯍꯤꯡꯁꯥꯕꯤ ꯑꯃꯒꯨꯝꯅ ꯆꯦꯟꯈꯠꯈ꯭ꯔꯦ ꯈꯤꯈꯤ ꯂꯥꯎꯅ ꯆꯦꯟꯁꯤꯟꯈ꯭ꯔꯦ ꯃꯥꯃꯥ ꯀꯔꯤꯅꯣ ꯑꯩꯈꯣꯏꯅ ꯇꯧꯒꯗꯧꯔꯤꯕꯁꯤꯕꯨ ꯃꯍꯥꯛꯄꯨ ꯀꯔꯝꯅ ꯑꯩꯈꯣꯏꯅ ꯃꯥꯏꯊꯤꯕ ꯄꯤꯒꯗꯕꯅꯣ ꯏꯕꯨꯡꯉꯣ ꯃꯍꯥꯛꯄꯨ ꯃꯥꯏꯊꯤꯕ ꯄꯤꯕ ꯉꯝꯒꯗꯕ ꯄꯨꯝꯅꯃꯛꯇꯤ ꯅꯍꯥꯛꯀꯤ ꯉꯁꯥꯏꯒꯤ ꯂꯥꯏꯔꯤꯛ ꯑꯗꯨꯗ ꯌꯥꯎꯔꯕꯅꯤ ꯂꯥꯏꯔꯤꯛ ꯑꯗꯨꯗꯤ ꯃꯥꯃꯥ ꯌꯥꯝꯅ ꯊꯝꯂꯩ ꯃꯗꯨꯗꯒꯤ ꯈꯣꯃꯩ ꯃꯍꯥꯛꯀꯤ ꯐꯤꯖꯤ ꯑꯗꯨꯗ ꯌꯦꯞꯂꯤꯕꯗꯨ ꯐꯠꯆꯗꯣꯔꯦ ꯂꯥꯏꯔꯤꯛ ꯑꯗꯨꯒꯤ ꯁꯦꯃꯥꯏꯗꯨꯅꯤ ꯀꯔꯝꯅ ꯂꯣꯏꯁꯤꯟꯒꯗꯕꯅꯣ ꯍꯥꯏꯗꯨꯅ ꯌꯥꯎꯔꯤꯕꯗꯨꯅꯤ ꯂꯥꯔꯇꯦꯟ ꯊꯥꯎꯃꯩꯗꯨ ꯀꯥꯊꯤꯅ ꯊꯥꯡꯒꯠꯂꯛꯂꯤ ꯀꯥꯊꯤꯗꯤ ꯋꯥ ꯉꯥꯡꯕꯒ ꯊꯣꯛꯇ꯭ꯔꯤ ꯑꯀꯤꯕꯅ ꯃꯁꯥꯗꯨ ꯅꯤꯛꯂꯗꯨꯅ ꯃꯍꯥꯛꯀꯤ ꯃꯁꯥꯗ ꯂꯩꯔꯝꯕ ꯊꯧꯅꯥ ꯇꯦꯂꯪꯀꯥ ꯕꯥꯕꯨ ꯃꯥꯌꯣꯛꯅꯕ ꯉꯝꯒꯅꯤ ꯍꯥꯏꯔꯤꯕꯗꯨꯗꯤ ꯇꯦꯂꯪꯀꯥ ꯕꯥꯕꯨꯁꯦ ꯑꯁꯤꯒꯨꯝꯅ ꯇꯝꯊꯤꯔꯝꯒꯅꯤ ꯍꯥꯏꯅ ꯈꯜꯂꯨꯕ ꯅꯠꯇꯦ ꯑꯗꯨꯕꯨ ꯍꯦꯟꯅ ꯇꯝꯊꯤꯔꯝꯕꯁꯤꯗ ꯃꯍꯥꯛ ꯋꯥ ꯉꯥꯡꯕ ꯉꯝꯗꯅ ꯂꯥꯔꯇꯦꯟ ꯊꯥꯎꯃꯩꯗꯨ ꯐꯥꯎꯕ ꯃꯈꯨꯠ ꯏꯪꯅ ꯄꯥꯏꯔꯤ ꯍꯪꯖꯤꯜꯂꯛꯂꯦ ꯍꯥꯏꯔꯒ ꯌꯦꯡꯂꯤ ꯎꯔꯔꯤ ꯏꯔꯝꯂꯤꯕ ꯂꯥꯏꯌꯦꯛ ꯀꯌꯥ ꯌꯦꯛꯂꯝꯂꯤꯕ ꯑꯃꯗꯤ ꯊꯥꯔꯝꯂꯤꯕꯗꯨ ꯈꯣꯃꯩꯅꯗꯤ ꯈꯪꯉꯤ ꯑꯇꯩꯅꯗꯤ ꯑꯃꯠꯇ ꯈꯪꯕ ꯅꯠꯇꯦ ꯁꯨꯝꯅ ꯂꯩꯔꯤꯉꯩ ꯄꯥꯏꯔꯤꯕ ꯂꯥꯔꯇꯦꯟ ꯊꯥꯎꯃꯩꯗꯨ ꯐꯠ ꯂꯥꯎꯅ ꯇꯦꯂꯪꯀꯥ ꯕꯥꯕꯨꯒꯤ ꯁꯝꯂꯥꯡ ꯀꯌꯥ ꯊꯤꯟꯖꯤꯜꯂꯛꯂꯒ ꯂꯥꯡꯈ꯭ꯔꯦ ꯈꯤꯈꯤ ꯅꯣꯛꯏ ꯑꯗꯨꯒ ꯀꯥꯊꯤꯕꯨ ꯂꯥꯝꯒꯦ ꯇꯧꯕꯒ ꯐꯠ ꯂꯥꯎꯅ ꯇꯣꯃꯥꯜ ꯀꯟꯊꯠꯂꯤ ꯄꯥꯏꯁꯤꯜꯂꯛꯂꯤꯕ ꯁꯝꯂꯥꯡꯁꯤꯡ ꯑꯗꯨ ꯇꯣꯃꯥꯜ ꯕ꯭ꯔꯔ ꯍꯥꯏꯗꯨꯅ ꯀꯟꯊꯠꯂꯤ ꯁꯥꯐꯨ ꯀꯟꯅ ꯃꯁꯤꯗ ꯊꯦꯝꯃꯣꯡꯁꯨ ꯌꯥꯎꯔꯤ ꯀꯥꯊꯤꯗꯤ ꯅꯤꯛꯅ ꯈꯣꯃꯩꯒꯤ ꯃꯇꯨꯡꯗ ꯂꯣꯠꯂꯤ ꯈꯣꯃꯩꯅ ꯀꯥꯊꯤ ꯀꯤꯒꯅꯨ ꯅꯤꯄꯥꯊꯨ ꯍꯧꯖꯤꯛ ꯃꯁꯤꯒꯤ ꯐꯠꯇ꯭ꯔꯕ ꯈꯣꯏꯌꯣꯝ ꯂꯥꯏꯁꯤꯕꯨ ꯑꯩꯈꯣꯏꯅ ꯂꯣꯏꯁꯤꯟꯒꯗꯕꯅꯤ ꯃꯁꯤ ꯂꯣꯏꯁꯤꯜꯂꯔꯦ ꯍꯥꯏꯔꯕ ꯀꯥꯟꯗ ꯑꯩꯈꯣꯏꯅ ꯑꯩꯈꯣꯏꯒꯤ ꯈꯨꯜ ꯑꯁꯤꯕꯨ ꯍꯥꯟꯅꯒꯨꯝꯅ ꯊꯝꯒꯗꯕꯅꯤ ꯑꯩꯈꯣꯏꯅ ꯑꯩꯈꯣꯏꯒꯤ ꯄꯨꯟꯁꯤ ꯑꯁꯤ ꯀꯠꯊꯣꯛꯂꯒ ꯃꯁꯤꯕꯨ ꯂꯣꯏꯁꯤꯟꯕ ꯉꯝꯅꯅꯕ ꯍꯣꯠꯅꯒꯗꯕꯅꯤ ꯊꯣꯔꯛꯂꯦ ꯍꯥꯏꯔꯒ ꯈꯣꯃꯩꯅ ꯂꯥꯏꯕꯤ ꯂꯥꯏꯕꯤ ꯅꯪ ꯍꯧꯖꯤꯛ ꯅꯤꯡꯊꯧꯒꯤ ꯌꯥꯊꯪꯒꯤ ꯃꯇꯨꯡ ꯏꯟꯅ ꯆꯩꯔꯥꯛ ꯄꯤꯕ ꯇꯥꯔꯦ ꯍꯥꯏꯈꯤꯕꯒ ꯍꯤ ꯍꯥꯏꯗꯨꯅ ꯄ꯭ꯔꯞ ꯆꯦꯟꯁꯤꯟꯈ꯭ꯔꯦ ꯑꯃꯝꯕꯗꯨꯗ ꯑꯗꯨꯒ ꯊꯪꯅꯕ ꯃꯤꯀꯨꯞꯇ ꯂꯥꯏꯕꯤꯒꯤ ꯈꯣꯟꯖꯦꯜꯗ ꯑꯣ ꯈꯣꯡꯅ ꯀꯥꯞꯂꯛꯂꯦ ꯅꯨꯄꯤꯒꯤ ꯃꯑꯣꯡ ꯃꯥꯅ ꯃꯗꯨꯗꯒꯤꯗꯤ ꯏꯪꯒꯤꯠ ꯄꯤꯔꯤ ꯊꯦꯝꯕꯨꯡ ꯑꯃꯗꯤ ꯇꯣꯃꯥꯜꯗ ꯀꯥꯊꯤꯗꯅ ꯃꯥꯒꯤ ꯃꯇꯨꯡ ꯑꯗꯨꯃꯛ ꯏꯟꯅꯔꯛꯎ ꯂꯩꯊꯣꯛꯈꯤꯅꯣ ꯍꯥꯏꯗꯅ ꯍꯥꯏꯔꯤ ꯇꯥ ꯇꯧꯁꯤꯟꯅꯔꯤꯕꯅꯤ ꯃꯇꯥꯡ ꯑꯁꯤꯒꯤ ꯈꯨꯗꯣꯡꯆꯥꯕ ꯂꯧꯔꯒ ꯊꯕꯛ ꯇꯧꯔꯒꯗꯕꯅꯤ ꯍꯥꯏꯗꯅ ꯊꯪꯅꯕ ꯃꯤꯀꯨꯞꯇ ꯃꯈꯣꯏꯒꯤ ꯃꯃꯥꯡꯃꯛꯇꯗ ꯂꯥꯏꯕꯤꯒꯤ ꯁꯛꯇꯝ ꯍꯛꯊꯦꯡꯅꯅ ꯑꯣꯜꯂꯤ ꯍꯥꯏꯔꯒ ꯊꯣꯔꯛꯂꯤ ꯐꯅꯦꯛ ꯑꯃ ꯁꯦꯠꯂꯔꯒ ꯃꯁꯝ ꯃꯤꯁꯥꯡ ꯁꯥꯡꯅ ꯅꯨꯄꯤꯒꯤ ꯃꯑꯣꯡꯗ ꯑꯗꯨꯕꯨ ꯃꯀꯣꯏ ꯆꯣꯡꯉꯤ ꯃꯁꯥ ꯃꯇ꯭ꯔꯪ ꯃꯇ꯭ꯔꯪ ꯀꯥꯏ ꯈꯣꯃꯩꯒꯤ ꯃꯅꯥꯛ ꯆꯪꯁꯤꯜꯂꯛꯀꯗꯧꯔꯤ ꯈꯣꯃꯩ ꯃꯇꯨꯡ ꯍꯜꯂꯤ ꯑꯇꯩꯁꯤꯡꯗꯨ ꯍꯜꯂꯨ ꯍꯥꯏ ꯑꯩꯒꯤ ꯊꯋꯥꯏꯗ ꯀꯟꯕꯤꯌꯨ ꯑꯩꯕꯨ ꯑꯃꯨꯛꯇ ꯀꯟꯕꯤꯌꯨ ꯃꯐꯝꯁꯤꯗꯒꯤ ꯑꯩꯕꯨ ꯑꯃꯨꯛꯇꯗꯤ ꯄꯨꯊꯣꯛꯄꯤꯌꯣ ꯑꯩ ꯌꯥꯝ ꯋꯥꯔꯦ ꯑꯩꯕꯨ ꯀꯔꯤꯒꯤ ꯀꯤꯔꯤꯕꯅꯣ ꯍꯥꯏꯗꯅ ꯍꯥꯏꯔꯤ ꯈꯣꯃꯩꯗꯨꯅ ꯃꯈꯣꯏ ꯑꯇꯩꯕꯨ ꯃꯇꯨꯡ ꯍꯟꯅꯅꯕ ꯍꯥꯏꯔꯤ ꯊꯪꯅꯕ ꯃꯤꯀꯨꯞꯇ ꯈꯣꯃꯩ ꯃꯍꯥꯛꯅ ꯄꯥꯏꯔꯤꯕ ꯁꯦꯅꯥꯗꯨ ꯃꯈꯨꯠ ꯑꯅꯤꯃꯛꯇꯨꯅ ꯍꯛꯇꯣꯛꯂꯦ ꯍꯥꯏꯔꯒ ꯂꯥꯏꯕꯤꯒꯤ ꯃꯃꯥꯡ ꯇꯝꯅ ꯁꯦꯅꯥꯗꯨꯕꯨ ꯊꯥꯡꯖꯜꯂꯤ ꯃꯗꯨ ꯎꯕꯗ ꯂꯥꯏꯕꯤꯗꯨ ꯑꯆꯧꯕ ꯑꯀꯤꯕ ꯐꯪꯂꯔꯕ ꯇꯦꯂꯪꯀꯥ ꯕꯥꯕꯨꯒꯤ ꯁꯛꯇꯝ ꯑꯗꯨ ꯑꯣꯜꯂꯛꯂꯦ ꯍꯥꯏꯔꯒ ꯁꯦꯅꯥꯗꯨ ꯃꯈꯨꯠꯅ ꯂꯥꯝꯈ꯭ꯔꯦ ꯑꯗꯨꯒ ꯃꯌꯥꯗꯨ ꯎꯝꯁꯤꯟꯈꯤ ꯆꯦꯛ ꯆꯦꯛ ꯁꯥꯏꯔꯒ ꯐꯨ ꯂꯥꯎꯅ ꯈꯝꯊꯣꯔꯛꯏ ꯆꯦꯗꯨ ꯄꯨꯡꯂꯣꯏ ꯂꯣꯏꯔꯦ ꯍꯧꯖꯤꯛꯇꯤ ꯈꯣꯃꯩꯁꯨ ꯄꯥꯈꯠꯄꯒ ꯂꯣꯏꯅꯅ ꯃꯈꯣꯏꯁꯤꯡꯗꯨꯕꯨ ꯆꯦꯜꯂꯣ ꯍꯥꯏꯗꯨꯅ ꯍꯥꯏꯔꯒ ꯅꯥꯀꯜ ꯑꯃꯗ ꯆꯦꯜꯂꯤ ꯑꯗꯨꯕꯨ ꯃꯈꯣꯏ ꯇꯥꯟꯅꯔꯛꯄꯒꯤ ꯃꯍꯨꯠꯇ ꯈꯦꯠ ꯂꯥꯎꯅ ꯇꯦꯂꯪꯀꯥ ꯕꯥꯕꯨꯗꯨ ꯅꯣꯛꯇꯨꯅ ꯂꯩꯍꯧꯔꯤ ꯃꯁꯤꯗꯅꯤ ꯍꯧꯔꯤꯕ ꯎ ꯂꯦꯞꯀꯪ ꯀꯌꯥꯗꯨꯁꯨ ꯃꯈꯣꯏꯅ ꯆꯦꯟꯁꯤꯜꯂꯛꯂꯤꯕ ꯎ ꯂꯦꯞꯀꯪ ꯃꯔꯛꯇꯅꯤ ꯐ꯭ꯔꯪ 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 ꯍꯥꯏꯗꯨꯅ ꯃꯔꯥꯁꯤꯡꯗꯨ ꯂꯩꯃꯥꯏꯗꯒꯤ ꯐꯨꯒꯠꯂꯛꯂꯒ ꯑꯍꯤꯡꯕ ꯃꯤꯑꯣꯏ ꯑꯃꯒꯨꯝ ꯃꯈꯣꯏ ꯃꯔꯤ ꯑꯁꯤꯕꯨ ꯐꯥꯒꯦ ꯇꯧꯔꯤ ꯃꯔꯥꯁꯤꯡ ꯑꯗꯨꯅ ꯊꯤꯟꯖꯜꯂꯛꯂꯒ ꯃꯁꯥ ꯃꯔꯦꯡꯁꯤꯡ ꯑꯗꯨꯅ ꯀꯣꯟꯁꯤꯜꯂꯛꯂꯒ ꯑꯗꯨꯕꯨ ꯃꯈꯣꯏꯅ ꯄꯥꯔꯛꯂꯤꯕ ꯇꯣꯛ ꯂꯩꯌꯦ ꯑꯃꯗꯤ ꯌꯥꯝꯐꯠ ꯈꯨꯠꯂꯥꯏꯁꯤꯡ ꯑꯗꯨꯅ ꯊꯣꯝꯗꯠ ꯊꯣꯝꯗꯠꯇꯨꯅ ꯎꯁꯤꯡ ꯑꯗꯨꯕꯨ ꯃꯥꯡꯍꯜꯂꯤ ꯀ꯭ꯔꯦꯝ ꯀ꯭ꯔꯦꯝ ꯂꯥꯎꯔꯕ ꯎ ꯉꯥꯛꯇꯅꯤ ꯃꯈꯣꯏꯅ ꯊꯣꯡꯕꯗ ꯄꯨꯡꯆꯥꯏ ꯆꯥꯏꯕ ꯄꯨꯡ ꯇꯦꯛ ꯇꯦꯛꯄ ꯀꯣꯡꯈꯥꯏꯅꯤ ꯁꯨꯝꯅ ꯂꯩꯔꯤꯉꯩꯗ ꯈꯣꯃꯩꯒꯤ ꯃꯥꯏꯀꯩ ꯇꯝꯅ ꯇꯦꯂꯪꯀꯥ ꯕꯥꯕꯨꯒꯤ ꯁꯛꯇꯝ ꯑꯗꯨ ꯆꯣꯡꯁꯤꯜꯂꯛꯏ ꯈꯣꯃꯩꯁꯨ ꯐꯠ ꯂꯥꯎꯅ ꯃꯁꯥꯗꯨ ꯄꯥꯛꯊꯔꯔꯦ ꯍꯥꯏꯔꯒ ꯂꯤꯊꯣꯛꯍꯧꯔꯦ ꯃꯉꯣꯟꯗ ꯄꯥꯜꯍꯧꯗꯗꯅ ꯊꯥꯔꯣ ꯃꯥꯔꯣ ꯍꯛꯆꯥꯡ ꯑꯗꯨ ꯑꯣꯟꯈ꯭ꯔꯦ ꯈꯥꯊꯦꯁꯨ ꯃꯈꯨꯠꯇ ꯇꯣꯛ ꯑꯗꯨ ꯄꯥꯏꯔꯒ ꯎꯁꯤꯡ ꯑꯗꯨꯕꯨ ꯊꯣꯝꯇꯠꯂꯤꯕꯅꯤ
ꯈꯣꯃꯩꯅ ꯍꯥꯏꯈꯤꯕꯗꯨꯅ ꯃꯁꯥꯗ ꯃꯊꯧꯅꯥ ꯑꯃ ꯑꯣꯏꯔꯔꯦ ꯍꯥꯏꯔꯒ ꯊꯣꯝꯇꯠꯅ ꯇꯣꯃꯥꯜꯅꯁꯨ ꯂꯥꯎꯔꯛꯂꯤ ꯇꯥꯗ ꯃꯁꯤꯕꯨ ꯀꯝꯗꯧꯅ ꯃꯥꯏꯊꯤꯕ ꯄꯤꯕ ꯉꯝꯒꯗꯕꯅꯣ ꯇꯦꯂꯪꯀꯥꯕꯕꯨꯁꯤꯕꯨ ꯀꯔꯝꯅ ꯂꯣꯏꯁꯤꯟꯒꯗꯕꯅꯣ ꯍꯥꯏꯔꯣ ꯑꯩꯈꯣꯏ ꯇꯥꯔꯒꯦ ꯑꯩꯈꯣꯏꯅ ꯃꯍꯥꯛꯀꯤ ꯃꯃꯤꯡ ꯀꯧꯔꯒ ꯊꯤꯅ ꯆꯩꯔꯒ ꯃꯍꯥꯛꯄꯨ ꯃꯄꯥꯡꯒꯜ ꯁꯣꯟꯊꯍꯟꯒꯅꯤ ꯑꯗꯨꯕꯨ ꯃꯍꯥꯛꯄꯨ ꯃꯄꯨꯡ ꯐꯥꯅ ꯑꯩꯈꯣꯏꯅ ꯃꯥꯏꯊꯤꯕ ꯄꯤꯕ ꯉꯝꯒꯗꯕꯗꯤ ꯑꯇꯩ ꯀꯅꯥꯅ ꯅꯠꯇꯦ ꯏꯕꯨꯡꯉꯣ ꯊꯦꯝꯕꯨꯡ ꯅꯪꯅꯅꯤ ꯅꯪ ꯅꯠꯇ꯭ꯔꯗꯤ ꯃꯥꯏꯊꯤꯕ ꯄꯤꯕ ꯉꯝꯂꯣꯏ ꯃꯥꯃꯥ ꯑꯩꯅ ꯀꯔꯝꯅ ꯃꯥꯏꯊꯤꯕ ꯄꯤꯕ ꯉꯝꯒꯅꯤ ꯅꯪꯅ ꯃꯍꯥꯛꯄꯨ ꯃꯥꯏꯊꯤꯕ ꯄꯤꯕ ꯉꯝꯒꯗꯕꯗꯤ ꯅꯍꯥꯛ ꯅꯁꯥꯗ ꯂꯣꯏꯅꯔꯤꯕ ꯑꯀꯤꯕꯗꯨ ꯊꯥꯗꯣꯛꯂꯒ ꯃꯥꯒ ꯁꯥꯎ ꯃꯌꯨꯡ ꯌꯥꯒꯗꯕꯅꯤ ꯀꯔꯝꯅ ꯃꯥꯃꯥ ꯍꯤꯡꯁꯥꯕꯒꯨꯝꯂꯕ ꯇꯝꯊꯤꯔꯕ ꯁꯛꯇꯝ ꯑꯁꯤꯕꯨ ꯁꯨꯝꯅ ꯍꯥꯏꯔꯤꯉꯩꯗ ꯃꯈꯣꯏꯒꯤ ꯃꯥꯏꯀꯩ ꯇꯝꯅ ꯀꯟꯅ ꯈꯤꯛ ꯂꯥꯎꯅ ꯅꯣꯛꯁꯤꯜꯂꯛꯂꯤ ꯇꯦꯂꯪꯀꯥꯕꯕꯨꯅ ꯍꯥꯏꯔꯒ ꯇꯥꯔꯣ ꯏꯕꯨꯡꯉꯣ ꯅꯪꯒꯤ ꯅꯁꯥꯗ ꯇꯦꯂꯪꯀꯥꯕꯕꯨꯁꯤꯅ ꯈ꯭ꯋꯥꯏꯗꯒꯤ ꯀꯜꯂꯛꯆꯕ ꯑꯃ ꯂꯩꯔꯤ ꯀꯔꯤꯅꯣ ꯃꯃꯥꯗꯨꯗꯤ ꯍꯥꯏꯕꯤꯔꯣ ꯅꯪꯒꯤ ꯍꯛꯆꯥꯡ ꯆꯦꯜꯂꯤꯕ ꯏꯈꯦꯟꯅꯤ ꯀꯔꯤ ꯑꯩꯒꯤ ꯏꯈꯦꯟ ꯃꯥꯅꯤ ꯋꯥꯍꯩꯁꯤ ꯃꯈꯥ ꯇꯥꯍꯜꯂꯒꯅꯨ ꯑꯩꯅ ꯅꯪ ꯅꯤꯄꯥ ꯃꯆꯥꯅꯤ ꯅꯪꯅ ꯀꯔꯝꯅ ꯃꯥꯏꯊꯤꯕ ꯄꯤꯕ ꯉꯝꯒꯅꯤ ꯍꯥꯏꯕꯗꯨ ꯈꯪꯖꯔꯣ ꯍꯥꯏꯈꯤꯕꯒ ꯂꯣꯏꯅꯅ ꯁꯨꯝꯅ ꯃꯍꯥꯛꯅ ꯎꯁꯤꯡ ꯑꯗꯨ ꯀꯟꯊꯠꯂꯤꯉꯩ ꯈꯪꯍꯧꯗꯦ ꯇꯦꯂꯪꯀꯥꯕꯕꯨꯒꯤ ꯃꯈꯨꯠꯇꯨ ꯂꯥꯝꯊꯣꯔꯛꯂꯒ ꯕꯣꯞ ꯂꯥꯎꯅ ꯈꯣꯃꯩꯗ ꯊꯥꯈꯤ ꯈꯣꯃꯩ ꯃꯁꯥꯗꯨ ꯊꯨꯞꯁꯤꯜꯂꯒ ꯂꯥꯞꯅ ꯄꯥꯏꯊꯣꯛꯂꯒ ꯇꯥꯈ꯭ꯔꯤ ꯀꯥꯊꯤ ꯑꯃꯗꯤ ꯃꯈꯣꯏ ꯑꯍꯨꯝꯗꯤ ꯈꯣꯃꯩꯒꯤ ꯃꯥꯏꯀꯩ ꯆꯪꯁꯤꯟꯒꯦ ꯇꯧꯕꯅꯤ ꯑꯗꯨꯕꯨ ꯇꯦꯂꯪꯀꯥꯕꯕꯨꯒꯤ ꯈꯨꯠ ꯑꯗꯨ ꯂꯥꯝꯁꯤꯜꯂꯛꯇꯨꯅ ꯃꯈꯣꯏ ꯑꯍꯨꯝꯕꯨ ꯐꯥꯈꯤꯗꯧꯔꯦ ꯄꯥꯏꯔꯤꯕ ꯈꯨꯠꯂꯥꯏꯁꯤꯡ ꯑꯗꯨꯅ ꯀꯟꯊꯠꯂꯒ ꯂꯥꯝꯁꯤꯜꯂꯛꯇꯅꯕ ꯍꯣꯠꯅꯩ ꯃꯁꯝꯁꯤꯡ ꯑꯗꯨꯁꯨ ꯌꯥꯎꯅ ꯂꯥꯝꯁꯤꯜꯂꯛꯄꯗꯨꯗ ꯄꯥꯝꯕꯩ ꯂꯩꯇ꯭ꯔꯤ ꯃꯈꯣꯏ ꯑꯅꯤꯗꯨ ꯐꯥꯈ꯭ꯔꯤ ꯊꯦꯝꯃꯨꯡꯅ ꯊꯝꯃꯝꯂꯒ ꯊꯦꯝꯃꯨꯡꯒꯤ ꯃꯄꯥ ꯇꯣꯃꯥꯜ ꯑꯃꯗꯤ ꯀꯥꯊꯤ ꯑꯗꯨꯒ ꯃꯈꯣꯏ ꯑꯅꯤꯗꯨꯕꯨ ꯁꯝꯁꯤꯡꯗꯨꯅ ꯌꯦꯠꯁꯜꯂꯤ ꯇꯃꯁꯤꯗ ꯑꯀꯤꯕꯗꯨ ꯊꯥꯗꯣꯛꯂꯒ ꯊꯦꯝꯕꯨꯡ ꯆꯦꯟꯁꯤꯜꯂꯛꯂꯦ ꯍꯥꯏꯔꯒ ꯍꯤꯡꯁꯥꯕꯒꯨꯝ ꯋꯥꯡ ꯆꯥꯎꯔꯕ ꯇꯦꯂꯪꯀꯥꯕꯕꯨꯒꯤ ꯃꯈꯣꯡ ꯑꯗꯨꯗ ꯄꯥꯏꯔꯤꯕ ꯌꯥꯝꯐꯠꯂꯗꯨꯅ ꯄꯣꯞ ꯄꯣꯞ ꯍꯥꯏꯗꯨꯅ ꯊꯥꯔꯤ ꯃꯈ꯭ꯌꯥ ꯆꯤꯛꯅ ꯅꯪ ꯑꯩꯈꯣꯏꯕꯨ ꯊꯥꯗꯣꯛꯇꯨꯅ ꯆꯠꯈ꯭ꯔꯣ ꯑꯀꯤ ꯃꯤꯡ ꯂꯥꯏꯕꯤ ꯅꯪ ꯑꯩꯈꯣꯏꯕꯨ ꯊꯥꯗꯣꯛꯇꯨꯅ ꯆꯠꯈ꯭ꯔꯣ ꯂꯥꯏꯕꯤ ꯅꯪ ꯅꯤꯡꯊꯧꯒꯤ ꯌꯥꯊꯪꯒꯤ ꯃꯇꯨꯡ ꯏꯟꯅ ꯆꯩꯔꯥꯛ ꯄꯤꯔꯒꯗꯕꯅꯤ ꯍꯥꯏꯗꯨꯅ ꯂꯥꯎꯁꯤꯜꯂꯛꯄꯒ ꯀꯟꯅ ꯀꯞꯄꯣꯏ ꯂꯥꯎꯕꯣꯏ ꯇꯧꯔꯒ ꯐꯥꯔꯤꯕ ꯑꯅꯤꯗꯨ ꯄꯣꯞ ꯂꯥꯎꯅ ꯊꯥꯗꯔꯛꯏ ꯃꯇꯝ ꯑꯁꯤꯗ ꯏꯈꯦꯡ ꯇꯥꯔꯔꯕ ꯁꯣꯛꯂꯔꯕ ꯈꯣꯃꯩꯅ ꯂꯥꯎꯁꯤꯜꯂꯛꯂꯤ ꯏꯕꯨꯡꯉꯣ ꯊꯦꯝꯕꯨꯡ ꯅꯍꯥꯛꯀ ꯁꯥ ꯃꯌꯨꯡ ꯌꯥꯗꯨꯅ ꯃꯥꯏꯊꯤꯕ ꯄꯤꯔꯣ ꯃꯇꯝ ꯂꯩꯇ꯭ꯔꯦ ꯍꯥꯏꯗꯨꯅ ꯂꯥꯎꯁꯤꯜꯂꯛꯂꯤ ꯃꯗꯨꯗꯒꯤ ꯊꯪꯅꯕ ꯃꯤꯀꯨꯞꯇ ꯊꯦꯝꯕꯨꯡ ꯃꯍꯥꯛꯅ ꯄꯥꯏꯔꯤꯕ ꯌꯥꯝꯐꯠ ꯑꯗꯨꯅ ꯃꯍꯥꯛꯀꯤ ꯃꯈꯣꯡ ꯌꯦꯠ ꯊꯪꯕꯒꯤ ꯈꯣꯡꯅꯝ ꯑꯗꯨꯗ ꯄꯥꯠ ꯂꯥꯎꯅ ꯌꯥꯟꯁꯜꯂꯤ ꯃꯈꯣꯡꯗꯨꯗꯒꯤ ꯏ ꯀꯌꯥ ꯊꯣꯔꯛꯂꯤ ꯌꯥꯝꯐꯠꯇꯁꯨ ꯏ ꯇꯩꯔꯤ ꯑꯗꯨꯒ ꯆꯣꯡꯁꯤꯜꯂꯛꯂꯤ ꯍꯥꯏꯔꯒ ꯏ ꯇꯩꯔꯕ ꯌꯥꯝꯐꯠ ꯑꯗꯨꯅ ꯀꯟꯊꯠ ꯃꯈꯣꯡ ꯑꯗꯨꯅꯁꯨ ꯇꯦꯂꯪꯀꯥꯕꯕꯨꯒꯤ ꯃꯤꯒꯨꯝꯅ ꯄꯤꯛꯁꯤꯜꯂꯕ ꯁꯕꯥꯟ ꯑꯗꯨꯗ ꯀꯥꯎꯔꯤ ꯊꯪꯅꯕ ꯃꯤꯀꯨꯞꯇ ꯆꯩꯅꯥꯈꯣꯜ ꯐꯪꯅ ꯇꯦꯂꯪꯀꯥꯕꯕꯨ ꯀꯞꯅ ꯂꯥꯎꯅ ꯑꯣꯜꯂꯝꯃꯤ ꯑꯗꯨꯒꯗꯤ ꯃꯁꯥꯗꯣ ꯐꯜ ꯂꯥꯎꯅ ꯅꯥꯀꯜ ꯑꯃꯗ ꯆꯣꯡꯊꯣꯛꯈ꯭ꯔꯒ ꯀꯔꯤꯁꯨ ꯇꯧꯗꯕ ꯑꯃꯒꯨꯝꯅ ꯀꯟꯅ ꯅꯣꯛꯂꯛꯂꯤ ꯈꯣꯃꯩꯗꯤ ꯑꯁꯣꯟꯗ ꯋꯥꯈꯜ ꯇꯥꯈꯤꯗ꯭ꯔꯤ ꯈꯣꯃꯩꯒꯤ ꯃꯅꯥꯛꯇ ꯀꯥꯊꯤ ꯆꯦꯟꯁꯤꯟꯈꯤ ꯇꯣꯃꯥꯜꯁꯨ ꯏꯕꯨꯡꯉꯣ ꯅꯪ ꯀꯔꯤꯒꯤꯗꯃꯛꯇ ꯅꯊꯧꯅꯍꯜꯂꯤꯕꯅꯣ ꯁꯥ ꯃꯌꯨꯡ ꯌꯥꯎ ꯅꯪ ꯅꯤꯄꯥ ꯅꯠꯇ꯭ꯔꯥ ꯍꯥꯏꯗꯨꯅ ꯂꯥꯎꯁꯤꯜꯂꯛꯂꯤ ꯃꯗꯨꯗꯒꯤ ꯆꯦꯟꯁꯤꯜꯂꯛꯂꯦ ꯍꯥꯏꯔꯒ ꯇꯦꯂꯪꯀꯥꯕꯕꯨꯗꯨꯒ ꯑꯀꯟꯕ ꯃꯑꯣꯡꯗ ꯂꯥꯟꯊꯦꯡꯅꯔꯤ ꯇꯦꯂꯪꯀꯥꯕꯕꯨꯁꯨ ꯍꯤꯡꯁꯥꯕꯒꯤ ꯃꯁꯛ ꯂꯧꯔꯒ ꯊꯦꯝꯕꯨꯡꯒꯤ ꯊꯋꯥꯏ ꯂꯧꯅꯅꯕ ꯍꯣꯠꯅꯔꯤ ꯑꯗꯨꯒ ꯊꯦꯝꯕꯨꯡꯁꯨ ꯃꯈꯣꯡ ꯏ ꯇꯩꯕꯗꯨꯒꯤ ꯆꯩꯅꯥꯈꯣꯜꯗꯨ ꯈꯥꯡꯂꯔꯒ ꯌꯥꯝꯐꯠ ꯑꯗꯨꯅ ꯀꯟꯊꯠꯇꯅ ꯊꯣꯝꯇꯠꯅꯔꯤ ꯊꯦꯝꯕꯨꯡꯕꯨ ꯇꯞ ꯄꯥꯏꯔꯒ ꯂꯥꯛꯇꯅ ꯂꯪꯉꯛꯏ ꯃꯈꯣꯡꯅ ꯀꯥꯎꯊꯣꯔꯛꯄ ꯌꯥꯎ ꯃꯈꯨꯠꯇꯨꯅ ꯄꯥꯏꯔꯒ ꯊꯣꯝꯇꯣꯔꯛꯄ ꯌꯥꯎ ꯑꯗꯨꯕꯨ ꯊꯦꯝꯕꯨꯡ ꯍꯟꯕ ꯂꯩꯇꯦ ꯃꯁꯥꯗꯨ ꯏꯈꯦꯡ ꯅꯩꯃꯨ ꯇꯥꯔꯕꯁꯨ ꯃꯥ ꯀꯟꯅ ꯁꯥ ꯃꯌꯨꯡ ꯌꯥꯔꯤ ꯊꯪꯅꯕ ꯃꯤꯀꯨꯞꯇ ꯇꯦꯂꯪꯀꯥꯕꯕꯨꯗꯨꯅ ꯍꯦꯟꯖꯤꯜꯂꯛꯄꯗꯒꯤ ꯂꯥꯏꯕꯤ ꯍꯥꯏꯕ ꯃꯤꯡꯗꯨ ꯀꯧꯔꯒ ꯃꯍꯥꯛꯅ ꯂꯥꯛꯁꯤꯟꯅꯕ ꯍꯣꯠꯅꯔꯤ ꯅꯤꯡꯊꯧ ꯄꯜꯂꯕꯗꯤ ꯂꯥꯏꯕꯤ ꯑꯁꯤ ꯑꯀꯤꯕ ꯄꯣꯛꯏ ꯃꯤꯌꯥꯟ ꯂꯥꯎꯅꯝꯕ ꯅꯍꯥꯛꯀꯤ ꯊꯋꯥꯏꯅ ꯑꯣꯜꯂꯔꯗꯨꯅ ꯂꯥꯏꯕꯤ ꯅꯍꯥꯛ ꯇꯦꯂꯪꯀꯥꯕꯕꯨꯅ ꯁꯥꯅ ꯊꯣꯟꯖꯈꯤꯕꯅꯤ ꯍꯧꯖꯤꯛꯇꯤ ꯅꯤꯡꯊꯧꯅ ꯑꯌꯥꯕ ꯄꯤꯔꯛꯂꯗꯨꯅ ꯅꯍꯥꯛꯄꯨ ꯁꯥ ꯃꯌꯨꯡ ꯌꯥꯔꯒꯗꯕꯅꯤ ꯍꯥꯏꯗꯨꯅ ꯂꯥꯎꯁꯤꯜꯂꯛꯂꯤ ꯁꯣꯔꯣꯡ ꯑꯁꯤ ꯊꯛ ꯅꯤꯛꯅ ꯀꯤꯟꯊꯔꯛꯀꯗꯧꯔꯤ ꯁꯣꯝꯗꯒꯤ ꯇꯣꯃꯥꯜꯁꯨ ꯏꯕꯨꯡꯉꯣ ꯃꯇꯝ ꯂꯩꯇ꯭ꯔꯦ ꯍꯥꯏꯔꯤ ꯊꯪꯅꯕ ꯃꯤꯀꯨꯞꯇ ꯇꯥꯏꯕꯪ ꯃꯤꯑꯣꯏꯕꯒꯤ ꯁꯛꯇꯝ ꯂꯧꯔꯔꯦ ꯍꯥꯏꯔꯒ ꯇꯦꯂꯪꯀꯥꯕꯕꯨꯗꯨ ꯆꯣꯡꯁꯤꯜꯂꯛꯂꯤ ꯍꯥꯠꯂꯔꯒꯦ ꯍꯥꯏꯕꯒꯤ ꯃꯇꯥꯒꯨꯝ ꯊꯦꯝꯕꯨꯡꯒꯤ ꯃꯥꯏꯀꯩ ꯇꯝꯅ ꯊꯦꯝꯕꯨꯡꯁꯨ ꯃꯈꯨꯠꯇ ꯄꯥꯏꯔꯤꯕ ꯈꯨꯠꯂꯥꯏꯗꯨ ꯊꯥꯗꯣꯛꯂꯒ ꯇꯦꯂꯪꯀꯥꯕꯕꯨꯒꯤ ꯃꯉꯛ ꯁꯝꯗꯨ ꯃꯈꯨꯠ ꯑꯗꯨꯅ ꯅꯝꯂꯤ ꯑꯗꯨꯒ ꯃꯍꯥꯛꯅ ꯂꯩꯃꯥꯏ ꯇꯥꯈ꯭ꯔꯦ ꯇꯦꯂꯪꯀꯥꯕꯕꯨꯗꯨꯅ ꯃꯊꯛ ꯊꯪꯂꯒ ꯃꯈꯨꯠ ꯃꯁꯥꯗꯨꯅ ꯊꯦꯝꯕꯨꯡꯒꯤ ꯃꯁꯥꯗꯨꯕꯨ ꯈꯣꯠꯂꯤ ꯃꯗꯨꯗꯒꯤ ꯊꯦꯝꯕꯨꯡꯒꯤ ꯃꯁꯥꯗꯒꯤ ꯏꯈꯦꯡ ꯀꯌꯥꯁꯨ ꯊꯣꯔꯛꯂꯤ ꯃꯍꯥꯛꯀꯤ ꯃꯁꯥꯗꯒꯤ ꯊꯣꯔꯛꯂꯤꯕ ꯏꯈꯦꯡ ꯑꯗꯨꯅ ꯃꯁꯥꯗ ꯆꯨꯈ꯭ꯔꯦ ꯃꯁꯥꯗ ꯊꯦꯡꯈ꯭ꯔꯦ
Madudagi, mayadudagi, oro haidana manangoy namtiraba, taibang miyoyogi pumlaba sadong kaya, temunggi mamay osili, temung sumamay laytok na kang nabuko naman at uot salakli. Madudagi temung sao paray na bagaloy na makyat lao na katok libat telang kababugi mayaduda, mga samil am liba makot aduna soplong na tinjan mani. Mga tinjan bada telang kababuduki, lukamado budrok long na paudorakli. Makongkong pak aduna taru-maru ul riba telang kababugi mabuktuda jabe nili I tok labay yetki kongpak konga mado suyaw na. Aduga masado hingsaba magum na temung na macit zre telang kababugi masado segayri. Angak pani pi mallaraba irailay na segayri yabagi maungda segayri. Tangamay kupta jara segayra basingdusu amuk hanjalak pugum tawri. Madudagi temung asaw paray naratuna songselakli hayraga hansilakli basakta madugi makauri saramdo makut aduna mitlaga layri. Duga maki makut ye tang badugi kuna madugu telang kababugi maya kaari baduda inchali sikna naba haydan. Maya aduna hek siglakpaga timong masadagi ikin kaya supap thorakli. Duga maya aduda loy nam isingdo sanglakpadagi telang kabu taw na masado piring kauri. Temungsu tadorakli makuttubu pairaga maksayna koldubu khangli. Mani iyasi mayada tahangadaban. Temungi makuttagi thoglakpa iyado telang kababugi mayaduna chupsen thaksen khibadagi mak jara masalo piksen tasilakladuna kudakta po launa pokhai pungsai sai. Telang kababugi aroiba haibado mitkupsida oy. Tamsida ibangong haidana lawari madudagi mak yangkatluwa matamda asawba surungdagi ning khairakpa leibak tatharak ibudo ure fallauna songthorakpani kajiktatang haibane temung nangadaba telang kababugi sairaba haksangdu nan sankre madudagi mak sekaw mapagi natta selagi mapa amadi kathina khomai haksangdu kolare hairaga mafam asigi lambi thirakli matamasida makoina akoibudu yengakpada mahakna mamangda su ukhiba Pumamam laraba koi badugi mafamda inga nga laraba surungum changpham ama lairibado urakli mafam asida madugi maikai tamna paaba laklo kathi laklo puraklo mama khomai basu sekaw thorakli laimai ju grang kin tharaklaga mathaktagi laitum leiba kaya chaw kin tharakli mafam madu mapung phana ning khairaga mangthringai makhoi pungan nga laraba thokpham lambi aduda thorak obana hali Hek thoglakpaga mungi yung madugi shumang aduda pop tarakpan. Makoy patrak taana laymay aduda layri. Ang namamikupta makoy yung madusu grang kintaduna pulak laymay dun namseladuna. Mafamado saw na kutaduna laykri. Ado ba makoy maridi kariso asuapan ni hawdri. Nung madulat yatakta mangnambalay sinilsing daloy na haidokiduna nung thangdraba pungang hanglaban numit thuglabat yado oirarabani. Siyom na makoy marini wana ko na duna telang kababugi aroy ba kaiba nung suuhin mangamki. Adugo asaw badi adu magtaway katkredo. Kunjasing asigi awaba maning tamado makoy na puraklami. Sahi ama makhay matungdani. Haugsikti. Tembungi machal nupi ama pangsaraduna. Makoy su nungaiba punsi marelamada. Makoy na lakiba langkong kulgi maikay mayomduda chatlaraga nungay na laysaba pangle kuladura. Kunjasing na su makoy bo suki matik ng sibirami. Aduga aswamdana. Laykay kul na su machayaw di haydana ninpun ngandarambado. Haugsikti makoy gisu mapu mahak na pinabido na komayama di piyamtoy gisu machani pa mapangsarami. Amu kulla sibusu suki matik nungay na ana ayag agiyak hanglayta na pankirami. Matang sida telang kababuhay bawari si mapung panaloy sinjari. Matanggi numita su padjara bawari mapuzaraki. Mayam na igisinil sibu subscribe, like, amadi share to you. Aroy boy na bikasin bias na kurumjari.